April date 22꯫ ꯆꯨꯝꯃꯦ, ꯑꯩꯅ ꯈꯜꯂꯨꯔꯦ, ꯑꯩ ꯄꯨꯟꯁꯤꯗ ꯀꯅꯥꯃꯠꯇꯒ ꯅꯨꯡꯁꯤ ꯂꯝꯕꯤꯗ ꯈꯣꯡ ꯊꯥꯡꯖꯤꯜꯂꯔꯣꯏ ꯍꯥꯏꯅ꯫ ꯑꯩꯅ ꯋꯥꯁꯛꯈꯤ, ꯑꯩ ꯀꯅꯥꯃꯠꯇ ꯊꯥꯖꯔꯔꯣꯏ ꯍꯥꯏꯅ꯫ ꯑꯗꯨꯕꯨ ꯑꯩꯗꯤ ꯋꯥꯁꯛ ꯀꯥꯏꯈ꯭ꯔꯁꯅꯨ꯫ ꯑꯩꯕꯨ ꯃꯤꯔꯥꯏꯔꯝꯕꯤ, ꯃꯤꯠꯌꯥꯝꯕꯤ, ꯃꯁꯥꯒꯤꯇ ꯈꯟꯕꯤ, ꯌꯨꯝꯅꯥꯛ ꯁꯥꯒꯩ ꯑꯣꯟꯈ꯭ꯔꯕꯤ ꯃꯥꯒꯤꯗꯃꯛ ꯑꯩꯅ ꯋꯥꯈꯜ ꯂꯥꯏꯃꯟ ꯑꯣꯏꯒꯗꯕ ꯅꯠꯇꯦ꯫ ꯑꯩꯅ ꯆꯠꯀꯗꯕ ꯑꯩꯒꯤ ꯄꯨꯟꯁꯤ ꯂꯝꯕꯤ ꯌꯥꯝꯅ ꯋꯥꯠꯂꯤ꯫ ꯑꯩ ꯅꯤꯡꯍꯟꯅꯕ ꯌꯥꯗ꯭ꯔꯦ꯫ ꯅꯣꯛꯇꯨꯝ ꯅꯣꯛꯅꯤꯡꯉꯤ ꯈꯜꯂꯨꯔꯒ꯫ ꯃꯥꯒꯨꯝꯕꯤ ꯅꯨꯄꯤ ꯑꯃꯒꯤꯗꯃꯛ ꯑꯩꯅꯒ ꯋꯥꯁꯛꯇꯅꯒ ꯇꯧꯗꯅ꯫ ꯀꯥꯏꯈ꯭ꯔꯁꯅꯨ ꯋꯥꯁꯛꯇꯨ꯫ ꯃꯗꯨꯒꯤ ꯄꯥꯞ ꯄꯨꯖꯔꯁꯨ ꯄꯨꯖꯔꯒꯦ꯫ ꯑꯩꯒꯤ ꯑꯣꯏꯅꯗꯤ ꯄꯥꯟꯊꯣꯏꯕꯤꯅ ꯏꯅꯥꯛꯇ ꯄꯨꯟꯁꯤꯒꯤ, ꯅꯠꯇꯦ ꯅꯠꯇꯦ, ꯃꯄꯣꯛ ꯃꯄꯣꯛ ꯈꯨꯗꯤꯡꯒꯤ ꯑꯩꯒꯤ ꯏꯅꯥꯛꯇ ꯂꯦꯡꯗꯅ ꯂꯩꯕꯤꯔꯒ ꯂꯣꯏꯔꯦ꯫ ꯑꯗꯨꯕꯨ ꯀꯔꯤꯒꯨꯝꯕ ꯃꯥꯅꯁꯨ ꯑꯩꯕꯨ ꯅꯨꯡꯁꯤꯕꯤꯔꯝꯂꯕ, ꯃꯥꯅ ꯑꯩꯕꯨ ꯀꯌꯥꯝ ꯅꯨꯡꯁꯤ ꯍꯥꯏꯕꯗꯣ ꯑꯩ ꯌꯦꯡꯈꯤꯅꯤ꯫ ꯌꯥꯝ, ꯌꯥꯝ ꯅꯨꯡꯁꯤꯕꯤꯔꯝꯂꯗꯤ ꯐꯅꯤꯗ꯫ ꯃꯦ ꯗꯦꯠ 5꯫ ꯉꯁꯤ ꯑꯩꯅ ꯍꯔꯥꯎꯔꯤꯕ ꯑꯁꯤ ꯀꯔꯤꯒ ꯆꯥꯡꯗꯝꯅꯒꯅꯤ ꯑꯩ ꯈꯪꯗꯦ꯫ ꯉꯁꯤꯗꯤ ꯃꯥꯒ ꯑꯩꯒ ꯑꯩꯈꯣꯏ ꯑꯅꯤꯈꯛ ꯐꯝꯗꯨꯅ ꯋꯥꯔꯤ ꯁꯥꯟꯅꯩ꯫ ꯑꯣ, ꯃꯥꯅ ꯑꯩꯕꯨꯁꯨ ꯌꯥꯝꯅ ꯅꯨꯡꯁꯤꯕꯤꯔꯝꯂꯤꯕ ꯑꯣꯏꯔꯦꯀꯣ꯫ ꯊꯃꯣꯏꯁꯦ ꯄꯥꯏꯊꯣꯛꯈ꯭ꯔꯦ꯫ ꯀꯥꯏꯗ ꯆꯠꯈ꯭ꯔꯕꯅꯣ ꯈꯪꯗ꯭ꯔꯦ꯫ ꯑꯗꯨꯕꯨ ꯑꯩꯅ ꯃꯥꯒꯤ ꯃꯐꯝꯗ ꯑꯣꯏꯗꯕ ꯉꯥꯡꯈꯤ, ꯅꯤꯡꯊꯤꯅ ꯈꯨꯝꯕꯤꯈꯤꯗꯦ, ꯐꯖꯅꯁꯨ ꯍꯥꯏꯕꯤꯈꯤꯗꯦ꯫ ꯃꯥꯅ ꯑꯩꯁꯦ ꯀꯔꯤꯅꯤ ꯍꯥꯏꯅ ꯈꯜꯂꯝꯒꯅꯤ? ꯃꯥꯒꯤ ꯃꯇꯧꯗꯣ ꯂꯣꯟꯅ ꯂꯣꯟꯅ ꯌꯦꯡꯖꯩ꯫ ꯀꯞꯇꯤ ꯀꯞꯅꯤꯡ, ꯀꯞꯄꯗꯤ ꯉꯝꯖꯗ, ꯇꯅꯧꯔꯕꯤ ꯈꯨꯠꯁꯥꯁꯤꯡ ꯑꯗꯨꯕꯨ ꯅꯩꯗꯨꯅ ꯁꯥꯟꯅꯕꯗꯣ꯫ ꯃꯄꯥꯟ ꯊꯣꯡꯗ ꯎꯠꯊꯣꯛꯇ꯭ꯔꯕꯁꯨ ꯑꯩꯒꯤ ꯊꯃꯣꯏꯅꯗꯤ ꯀꯌꯥꯗ ꯋꯥꯖꯕ꯫ ꯅꯨꯡꯉꯥꯏꯔꯦ, ꯁꯤꯗꯒꯤ ꯍꯦꯟꯅ ꯅꯨꯡꯉꯥꯏꯕ ꯑꯃꯃꯨꯛ ꯀꯥꯏꯗꯒꯤ ꯂꯧꯔꯨꯅꯤ? ꯏꯔꯨꯖꯅꯤꯡꯕꯒ ꯊꯣꯡꯒ꯭ꯔꯥ ꯇꯦꯛꯄꯒ ꯆꯞ ꯍꯦꯛ ꯆꯥꯟꯅꯩ ꯑꯗꯨꯅꯤ꯫ ꯃꯥꯅ ꯑꯩꯕꯨ ꯑꯁꯨꯝꯅ ꯅꯨꯡꯁꯤꯕꯤꯔꯝꯒꯅꯤ ꯍꯥꯏꯕꯗꯤ ꯑꯩꯗꯤ ꯃꯪꯗ ꯐꯥꯎ ꯈꯜꯂꯨꯗꯦ꯫ ꯑꯗꯨꯕꯨ ꯗꯗꯥꯒꯤ ꯄꯥꯟꯊꯣꯏꯕꯤ, ꯃꯇꯝ ꯈꯔꯗꯤ ꯗꯗꯥ ꯅꯪꯒꯤ ꯅꯇꯧ ꯄꯦꯟꯅ ꯌꯦꯡꯖꯈꯤꯒꯦꯀꯣ꯫ ꯅꯨꯡꯁꯤꯕꯗꯤ ꯗꯗꯥꯅ ꯁꯔꯨꯛ 100 100 ꯍꯦꯜꯂꯤꯕꯅꯤ꯫ ꯅꯪꯅꯗꯤ ꯈꯪꯗ꯭ꯔꯤꯀꯣ꯫ ꯊꯃꯣꯏꯁꯦ ꯄꯨꯕ ꯉꯝꯈꯤꯗ꯭ꯔꯦ ꯑꯩꯗꯤ꯫ ꯃꯥꯅ ꯍꯤꯛꯅ ꯍꯤꯛꯅ ꯀꯞꯄꯗꯣ ꯎꯔꯒ ꯏꯈꯨꯠꯃꯛꯅ ꯃꯥꯒꯤ ꯃꯤꯠꯀꯤ ꯄꯤ ꯑꯗꯨꯕꯨ ꯇꯩꯊꯣꯛꯅꯤꯡꯈꯤ꯫ ꯑꯗꯨꯕꯨ ꯉꯝꯈꯤꯗ꯭ꯔꯦ꯫ ꯑꯩꯒꯤ ꯊꯃꯣꯏꯅ ꯃꯥꯒꯤ ꯃꯤꯠꯀꯤ ꯄꯤ ꯑꯗꯨꯕꯨ ꯇꯩꯊꯣꯛꯄꯤꯈꯤ꯫ ꯀꯌꯥꯗ ꯅꯨꯡꯉꯥꯏꯔꯕ ꯅꯨꯡꯁꯤꯕꯤ ꯊꯋꯥꯏ ꯑꯣꯏꯕꯤ ꯃꯍꯥꯛꯅ ꯏꯊꯥꯅꯨꯡꯗ ꯆꯦꯠꯅ ꯀꯣꯜꯂꯛꯂꯕꯗ, "ꯗꯗꯥ, ꯑꯩꯒꯤ ꯏꯅꯥꯛꯇꯒꯤ ꯆꯠꯈꯤꯅꯨ꯫ ꯀꯔꯝꯕ ꯅꯨꯄꯥꯒꯤ ꯊꯃꯣꯏꯅ ꯈꯥꯡꯕ ꯉꯝꯗꯣꯏꯅꯣ ꯁꯤꯒꯤ ꯋꯥꯍꯩꯁꯤꯗꯕꯣ?" ꯑꯩꯒꯤ ꯂꯝ ꯍꯦꯜꯂꯕ ꯈꯨꯠ ꯑꯅꯤꯁꯤꯁꯨ ꯃꯥꯕꯨ ꯌꯥꯝꯅ ꯀꯣꯟꯁꯤꯟꯖꯅꯤꯡꯈꯤ꯫ ꯑꯗꯨꯕꯨ ꯉꯝꯈꯤꯗ꯭ꯔꯦ꯫ ꯗꯗꯥꯒꯤ ꯄꯥꯟꯊꯣꯏꯕꯤ, ꯗꯗꯥꯕꯨ ꯋꯥꯔꯧꯒꯅꯨꯀꯣ꯫" ꯄꯥꯟꯊꯣꯏꯕꯤ ꯗꯥꯏꯔꯤꯗꯨ ꯄꯥꯔꯝꯕꯗꯒꯤ ꯀꯞꯂꯛꯏ, ꯑꯃꯨꯛꯁꯨ ꯅꯣꯛꯏ꯫ ꯄꯤꯇꯅ ꯆꯣꯠꯂꯕ ꯀꯣꯏꯔꯥꯎꯅꯔꯕꯤ ꯃꯤꯠꯁꯅꯥ ꯑꯅꯤꯗꯨꯅ ꯋꯥꯔꯧꯕꯒꯨꯝ ꯌꯥꯏꯐꯕꯗ ꯌꯦꯡꯖꯔꯤ꯫ "ꯗꯗꯥ," ꯍꯥꯏꯗꯨꯅ ꯌꯥꯏꯐꯕꯗ ꯆꯦꯠꯅ ꯀꯣꯟꯁꯤꯟꯖꯩ꯫ ꯄꯥꯟꯊꯣꯏꯕꯤꯒꯤ ꯃꯇꯧꯗꯨ ꯀꯌꯥꯗꯤ ꯅꯨꯡꯁꯤꯈ꯭ꯔꯦ꯫ ꯆꯣꯏꯅ ꯇꯥꯔꯤꯕ ꯁꯝꯂꯥꯡ ꯑꯗꯨꯕꯨ ꯌꯥꯏꯐꯕꯅ ꯍꯣꯒꯠꯄꯤ꯫ "ꯀꯞꯀꯅꯨꯁꯦ, ꯃꯔꯝ ꯃꯣꯛꯄꯅꯤ꯫ ꯃꯈꯥ ꯄꯥꯈꯨꯑꯣ, ꯂꯣꯏꯗ꯭ꯔꯤ꯫" ꯄꯥꯟꯊꯣꯏꯕꯤꯅ ꯇꯧꯔꯤꯕꯁꯤ ꯀꯞꯅꯣꯛ ꯍꯥꯏꯕꯗꯨꯅꯤ꯫ "ꯑꯁꯨꯛ ꯀꯨꯏꯕ ꯃꯇꯝꯁꯦ ꯀꯔꯤꯒꯤ ꯑꯩꯕꯨ ꯋꯥꯍꯜꯂꯤꯅꯣ, ꯗꯗꯥ?" "ꯁꯦꯕ, ꯂꯣꯏꯕ ꯐꯥꯎ ꯑꯝꯇ ꯄꯥꯈꯨꯑꯣ꯫ ꯑꯗꯨꯒꯤ ꯃꯇꯨꯡꯗ ꯅꯪꯅ ꯍꯥꯏꯕ ꯈꯨꯗꯤꯡꯃꯛ ꯗꯗꯥ ꯌꯥꯒꯦꯕ꯫" ꯄꯥꯟꯊꯣꯏꯕꯤꯅ ꯃꯉꯛ ꯅꯣꯝꯂꯒ, "ꯉꯥꯏꯈꯣ, ꯃꯤꯠꯀꯤ ꯄꯤꯗꯣ ꯗꯗꯥ ꯇꯩꯊꯣꯛꯀꯦꯁꯦ꯫" ꯄꯥꯟꯊꯣꯏꯕꯤꯅ ꯗꯥꯏꯔꯤꯗꯨꯒꯤ ꯂꯩꯃꯥꯏ ꯑꯗꯨ ꯍꯥꯏꯗꯣꯛꯇꯨꯅ ꯑꯃꯨꯛ ꯄꯥꯕ ꯍꯧꯏ꯫ ꯃꯦ, ꯗꯦꯠ 5꯫ ꯈꯪꯎ ꯍꯦꯛ ꯎꯅꯤꯡꯉꯛꯏ ꯃꯗꯨꯒꯤ ꯑꯄꯪꯕꯤꯗꯣ꯫ ꯃꯅꯥꯛꯇ ꯆꯠꯅꯤꯡꯕꯅ ꯈꯣꯔꯣ ꯈꯣꯔꯣ ꯍꯦꯛ ꯈꯣꯠꯂꯦ ꯉꯁꯤꯗꯤ꯫ ꯃꯥꯁꯨꯕ ꯀꯔꯤꯁꯨ ꯅꯠꯇ꯭ꯔꯗꯤ ꯄꯪꯂꯥꯛꯇ ꯂꯥꯛꯄꯅꯤ꯫ ꯄꯥꯟꯊꯣꯏꯕꯤ, ꯅꯪꯅꯗꯤ ꯗꯗꯥꯕꯨ ꯌꯥꯝꯅ ꯋꯥꯔꯧꯔꯝꯒꯅꯤꯀꯣ꯫ ꯃꯇꯝ ꯈꯔꯗꯤ ꯗꯗꯥ ꯅꯪꯒꯤ ꯅꯇꯧꯕꯨ ꯊꯋꯥꯏ ꯇꯥꯅ ꯌꯦꯡꯖꯈꯤꯒꯦ꯫ ꯅꯪ ꯋꯥꯈꯜ ꯍꯣꯡꯈꯤꯅꯨꯀꯣ꯫ ꯗꯗꯥꯅ ꯊꯃꯣꯏꯗ ꯐꯨꯝꯗꯨꯅ ꯊꯝꯂꯤꯕ ꯅꯪꯒꯤ ꯅꯨꯡꯁꯤꯕꯁꯦ ꯁꯣꯏꯗꯅ ꯅꯪꯉꯣꯟꯗ ꯐꯣꯡꯗꯣꯛꯈꯤꯅꯤ꯫ ꯉꯁꯤꯗꯤ ꯏꯊꯧꯗꯤ ꯏꯔꯩ ꯂꯩꯇꯅ ꯏꯊꯧ ꯌꯥꯝ ꯆꯤꯟꯖꯕ ꯃꯤ ꯑꯃꯒꯨꯝ ꯃꯌꯨꯝꯗ ꯍꯦꯛ ꯆꯠꯄꯅꯤ꯫ ꯗꯥꯎꯅ ꯌꯥꯔꯤꯁꯨ ꯃꯥꯁꯨ ꯍꯦꯛ ꯂꯩꯔꯝꯃꯤ꯫ ꯋꯥꯔꯧꯕ, ꯅꯨꯡꯉꯥꯏꯇꯕ, ꯄꯦꯟꯗꯕꯒꯤ ꯃꯃꯤ ꯑꯃꯗꯤ ꯑꯗꯨꯃꯛ ꯇꯥꯔꯤ ꯃꯥꯒꯤ ꯃꯥꯏꯊꯣꯡꯗ꯫ ꯃꯣꯏ ꯃꯃꯥꯁꯤꯁꯨ ꯑꯣꯟꯊꯣꯛ ꯑꯣꯟꯊꯣꯛꯄ, ꯑꯩꯕꯨ ꯃꯕꯨꯡ ꯒꯥꯏꯅ꯫ ꯏꯁ ꯏꯁ, ꯃꯆꯥꯅꯨꯄꯤ ꯃꯁꯛ ꯐꯖꯕꯤꯁꯦ ꯑꯩꯒꯤꯅꯦꯗꯤ ꯈꯪꯗ꯭ꯔꯤꯌꯦ꯫ ꯅꯨꯄꯤ ꯃꯄꯥꯝꯗ ꯀꯣꯏꯔꯛꯏꯅꯦ ꯁꯤꯗꯤ ꯈꯪꯄꯣꯟꯇꯦꯕ꯫ ꯍꯔꯥꯎꯕꯅ ꯍꯔꯥꯎꯕꯅ ꯃꯥꯅ ꯆꯥꯒ ꯄꯤꯔꯛꯄꯗꯣ, ꯀꯣꯏꯔꯥꯎꯅꯔꯕꯤ ꯃꯤꯠꯁꯅꯥ ꯑꯅꯤꯗꯨꯅ ꯅꯨꯡꯁꯤ ꯍꯥꯏꯕꯒꯨꯝ ꯌꯦꯡꯂꯛꯄꯗꯨꯗꯤ, ꯋꯥ, ꯇꯨꯒꯦ ꯍꯦꯛ ꯇꯧꯏ ꯐꯝꯂꯤꯕ ꯃꯣꯔꯥꯗꯨꯗꯒꯤ꯫ ꯑꯣꯟꯊꯣꯛꯄꯅꯤ ꯑꯩꯁꯨ ꯃꯥꯒꯤ ꯋꯥꯍꯩ ꯑꯃꯗ ꯊꯛꯂꯤꯕ ꯆꯥꯗꯣ ꯍꯦꯛ ꯍꯥꯔꯨꯔꯦ꯫ ꯃꯦ, ꯗꯦꯠ 9꯫ ꯉꯁꯤꯗꯤ ꯁꯥꯎꯁꯤ ꯁꯥꯎꯉꯝꯗ, ꯋꯥꯁꯤ ꯋꯥꯉꯝꯗ, ꯂꯩꯃꯅ ꯇꯝꯕꯗꯒꯤ ꯈꯪꯂꯦ ꯃꯥ ꯆꯥꯛ ꯆꯥꯗꯦ ꯍꯥꯏꯕ꯫ ꯆꯥꯔꯣꯏ, ꯑꯩꯁꯨ ꯆꯥꯛ ꯆꯥꯔꯣꯏ꯫ ꯌꯥꯝ ꯆꯠꯅꯤꯡꯗꯕ ꯁꯥꯗꯨꯅ ꯅꯨꯄꯤ ꯃꯄꯥꯝꯗ ꯆꯠꯂꯨꯔꯦ ꯉꯁꯤꯗꯤ꯫ ꯑꯩꯁꯨ ꯈꯪꯉꯦ ꯃꯥꯅ ꯆꯥꯛ ꯆꯥꯗ꯭ꯔꯤꯕꯗꯣ ꯋꯥꯈꯜ ꯅꯨꯡꯉꯥꯏꯇꯕꯒꯤꯅꯤ ꯍꯥꯏꯕ꯫ ꯃꯥꯕꯨ ꯆꯥꯛ ꯀꯔꯝꯅ ꯆꯥꯍꯟꯁꯤꯒꯦ ꯍꯥꯏꯕꯁꯤꯗ ꯈꯟꯕꯅ ꯑꯩꯒꯤ ꯑꯅꯧꯕ ꯏꯊꯧ ꯑꯃ ꯑꯣꯏꯔꯔꯦ꯫ ꯃꯦ, ꯗꯦꯠ 15꯫ ꯑꯦꯛꯖꯥꯝ ꯍꯥꯏꯗꯣꯛꯄꯗꯣ ꯉꯁꯤꯅꯤ꯫ ꯑꯩꯒꯤ ꯔꯤꯖꯜꯀ ꯀꯣꯟꯅ ꯌꯦꯡꯒꯦ, ꯃꯥꯒꯤ ꯍꯥꯟꯅ ꯌꯦꯡꯕꯤꯒꯦ ꯈꯟꯕꯅꯤ꯫ ꯑꯗꯨꯕꯨ ꯔꯣꯜ ꯅꯝꯕꯔ ꯈꯪꯗ꯭ꯔꯦ꯫ ꯇꯥꯟꯖꯥꯗꯨꯗ ꯂꯩꯃꯅ ꯑꯃꯨꯛ ꯏꯒꯁꯨ ꯍꯥꯞꯆꯤꯜꯂꯛꯑꯦ, ꯃꯌꯨꯝꯗ ꯆꯠꯂꯨꯁꯣꯅ꯫ ꯑꯩꯗꯤ ꯆꯠꯅꯤꯡꯕꯅ ꯂꯣꯏꯔꯕꯅꯤ꯫ ꯑꯩꯁꯨ ꯐꯖꯅ ꯌꯥꯏꯍꯦ꯫ ꯌꯥꯝ ꯆꯠꯅꯤꯡꯗꯕꯒ ꯁꯥꯗꯅ ꯂꯩꯃꯗ ꯆꯠꯂꯨꯁꯣ ꯀꯥꯏꯅ ꯍꯥꯏꯔꯣꯏ ꯄꯣꯠꯅꯤ꯫ ꯆꯠꯍꯜꯂꯅꯤꯍꯦ ꯑꯩꯅ꯫ ꯃꯌꯨꯝꯗ ꯆꯠꯄꯗ ꯃꯥꯒꯤ ꯀꯥꯗ ꯗꯥꯏꯔꯦꯛ ꯍꯦꯛꯇ ꯆꯪꯕꯅꯦ꯫ ꯃꯥꯁꯨ ꯂꯩꯔꯝꯃꯦ꯫ ꯑꯦꯛꯖꯥꯝ ꯔꯤꯖꯜ ꯈꯪꯕꯗ ꯃꯥꯅ ꯍꯔꯥꯎꯗꯅ ꯇꯧꯕꯗꯣ꯫ ꯏꯅꯨꯡ ꯍꯦꯛ ꯅꯨꯡꯁꯤꯔꯗꯅ, ꯏꯐ ꯍꯦꯛ ꯐꯖꯔꯗꯅ, ꯀꯅꯥꯝꯇꯅ ꯍꯦꯛ ꯌꯦꯡꯍꯟꯅꯤꯡꯗ꯭ꯔꯦ꯫ ꯑꯩꯒꯤ ꯏꯅꯥꯛꯇ ꯂꯦꯡꯗꯅ ꯂꯩꯍꯟꯅꯤꯡꯉꯦ ꯄꯨꯟꯁꯤꯒꯤ꯫ ꯃꯥꯒꯤ ꯃꯇꯧ ꯑꯗꯨꯗ ꯉꯥꯏꯍꯥꯛꯇꯪꯗꯤ ꯑꯩ ꯄ꯭ꯔꯤꯊꯤꯕꯤꯒꯤ ꯋꯥꯡꯃꯗ ꯂꯩꯔꯨꯔ ꯃꯥꯜꯂꯦ꯫ ꯊꯣꯠ ꯅꯧꯔꯕꯤ ꯃꯥꯒꯤ ꯈꯨꯠꯁꯥꯗꯨꯅ ꯑꯩꯒꯤ ꯂꯦꯡꯖꯨꯝꯁꯤꯗ ꯊꯥꯔꯛꯄꯗꯨꯗ ꯒ꯭ꯌꯥꯟ ꯈꯪꯇꯥ ꯍꯦꯛ ꯇꯥꯏ꯫ ꯌꯨꯝꯐꯥꯎ ꯃꯥꯅ ꯊꯥꯔꯛꯄ ꯂꯦꯡꯖꯨꯝꯁꯤꯗ ꯈꯨꯠꯅ ꯄꯥꯏ ꯄꯥꯏꯗꯨꯅ ꯂꯥꯛꯄꯅꯤ꯫ ꯅꯨꯡꯁꯤ ꯃꯃꯤꯗꯣ ꯃꯨꯠꯈꯤꯅꯤ, ꯇꯥꯍꯧꯈꯤꯅꯤ ꯄꯥꯈꯠꯇꯅ꯫ ꯃꯦ, ꯗꯦꯠ 18꯫ ꯑꯩꯒꯤ ꯅꯦꯛꯁ ꯄ꯭ꯂꯥꯟ ꯃꯥꯕꯨ ꯑꯩꯈꯣꯏꯗ ꯂꯩꯍꯟꯅꯕ ꯍꯣꯠꯅꯕꯗ ꯑꯋꯥꯕ ꯑꯃ ꯑꯣꯏꯔꯦ꯫ ꯂꯥꯏꯕꯛ ꯐꯕꯅ ꯃꯈꯣꯏ ꯃꯃꯥ ꯃꯄꯥꯅꯁꯨ ꯌꯥꯔꯦ, ꯑꯩꯈꯣꯏ ꯕꯕꯥꯅꯁꯨ ꯌꯥꯔꯦ ꯑꯩꯈꯣꯏꯗ ꯂꯩꯕꯒꯤ ꯋꯥꯐꯝꯗꯨ꯫ ꯑꯩꯒꯤ ꯃꯆꯟ ꯊꯣꯏꯕꯤꯁꯤꯁꯨꯕ ꯍꯥꯏꯐꯦꯠꯇꯤ ꯏꯔꯥꯡ ꯐꯩ꯫ ꯄꯨꯔꯥ ꯃꯥꯒ ꯅꯨꯡꯁꯤꯅꯕ ꯅꯨꯄꯤꯒꯤ ꯇꯥꯏꯞꯇꯒ ꯃꯥꯅꯕꯨ ꯍꯦꯟꯅ ꯊꯋꯥꯏ ꯌꯥꯎꯈ꯭ꯔꯦꯅꯦ ꯃꯕꯨꯡ ꯑꯩꯉꯣꯟꯗꯒꯤ꯫ ꯋꯥꯔꯨꯅꯨ, ꯋꯥꯔꯨꯅꯨ, ꯏꯕꯨꯡꯒꯤ ꯏꯕꯦꯝꯃ, ꯅꯪ ꯆꯦ ꯄꯥꯟꯊꯣꯏꯕꯤꯁꯦ ꯅꯣꯡꯃꯗꯤ ꯅꯅꯝꯃ ꯁꯣꯏꯗꯅ ꯑꯣꯏꯔꯗꯕꯅꯦ꯫ ꯃꯁꯥꯅ ꯌꯥꯗ꯭ꯔꯁꯨ ꯍꯦꯛꯇ ꯐꯥꯔꯗꯕꯅꯦ꯫ ꯉꯝꯕ ꯉꯝꯗꯕ ꯍꯥꯏꯖꯤꯜꯂ ꯂꯣꯏꯔꯦ꯫ June, date 21꯫ Yes! ꯉꯁꯤꯅꯤ ꯃꯥꯅ ꯃꯥꯒꯤ ꯃꯌꯨꯝ ꯑꯁꯦꯡꯕꯗ ꯂꯥꯛꯄ ꯅꯨꯃꯤꯠ, ꯍꯥꯏꯕꯗꯤ ꯑꯩꯈꯣꯏ ꯌꯨꯝꯗ꯫ ꯈꯪꯗ꯭ꯔꯦꯗ, ꯃꯥꯕꯨ ꯍꯦꯛ ꯎꯔꯨꯕ ꯃꯤꯀꯨꯞꯇꯒꯤ ꯅꯣꯛꯄ, ꯍꯔꯥꯎꯕ, ꯅꯨꯡꯉꯥꯏꯕꯇꯅ ꯄꯤꯛ ꯊꯟꯈ꯭ꯔꯦ ꯑꯩꯒꯤ ꯄꯨꯟꯁꯤꯁꯦ꯫ June, date 24꯫ ꯑꯁ, ꯀꯅꯥꯒꯤ ꯃꯧ ꯑꯅꯧꯕꯤꯅꯣ ꯁꯤꯕꯣ? ꯈꯨꯐꯖꯁꯤꯗꯤ ꯂꯩꯇ꯭ꯔꯦ ꯃꯥꯅ ꯉꯁꯤ ꯐꯖꯕꯗꯣ꯫ ꯑꯌꯨꯛ ꯉꯟꯅ ꯍꯧꯒꯠꯂꯒ ꯂꯥꯏꯗ ꯙꯨꯞ ꯊꯥꯎꯃꯩꯒ ꯀꯠꯄꯗꯣ꯫ ꯑꯩ ꯊꯣꯡꯅꯥꯎ ꯃꯔꯨꯝꯗꯒꯤ ꯆꯦꯞꯊꯔꯒ ꯌꯦꯡꯕꯗ ꯉꯛꯀꯁꯦ ꯂꯣꯏ ꯄꯩꯔꯦ꯫ ꯑꯣ, ꯀꯌꯥꯗ ꯅꯨꯡꯁꯤꯔꯕꯅꯣ꯫ ꯕꯕꯥꯒ ꯑꯃꯨꯛ ꯋꯥꯔꯤ ꯁꯥꯟꯅꯈ꯭ꯔꯦꯅꯦ꯫ ꯕꯕꯥꯅ ꯄꯪꯊꯥꯗ ꯊꯥꯒꯠꯂꯦ꯫ ꯃꯃꯧ ꯅꯨꯄꯤ ꯑꯣꯏꯅꯤꯡ ꯇꯧꯔꯤꯔꯥ ꯈꯪꯗꯦ꯫ ꯑꯩꯗꯤ ꯐꯃꯨꯡꯗ ꯍꯔꯥꯎꯗꯅ ꯄꯪꯆꯣꯡꯗ ꯆꯣꯡꯉꯦ꯫ ꯃꯥ ꯆꯪꯂꯛꯄ ꯃꯈꯣꯜ ꯇꯥꯕꯗꯒꯤ ꯑꯃꯨꯛ ꯇꯨꯝꯕ ꯁꯥꯖꯤꯟꯅꯔꯦ꯫ ꯑꯣ, ꯑꯩꯒꯤ ꯆꯥ ꯄꯨꯔꯛꯄ ꯑꯣꯏꯔꯝꯂꯦ꯫ ꯃꯣꯏ ꯇꯥꯃꯣ ꯍꯧꯒꯠꯄꯤꯔꯣ, ꯊꯦꯡꯉꯦ, ꯁꯨꯃꯥꯏꯅꯒ ꯍꯥꯏꯔꯛꯇꯧ ꯅꯤꯡꯉꯨꯔꯦ ꯑꯩꯗꯤ꯫ ꯂꯨꯍꯣꯡꯅꯤꯡꯉꯦ ꯍꯥꯏꯁꯤꯅꯦ ꯑꯩꯗꯤ꯫ June, date 24꯫ ꯇꯧꯐꯝ ꯈꯪꯗ꯭ꯔꯦ, ꯀꯥ ꯃꯅꯨꯡꯁꯤꯗ ꯉꯥꯏꯍꯥꯛ ꯀꯣꯏꯆꯠ ꯆꯠ ꯁꯥꯟꯅ ꯂꯩꯔꯦ꯫ ꯑꯗꯨꯝ ꯍꯦꯛ ꯎꯅꯤꯡ ꯂꯩꯔꯦ, ꯁꯤꯕꯨ ꯀꯃꯥꯏ ꯇꯧꯔꯤꯅꯣꯕ? ꯑꯩꯒꯤ ꯀꯥꯒꯤ ꯊꯣꯡꯗꯣ ꯇꯞꯅ ꯍꯥꯡꯗꯣꯛꯂꯒ ꯇꯞꯅ ꯇꯞꯅ ꯃꯥꯅ ꯇꯨꯝꯂꯤꯕ ꯀꯥꯗꯨꯗ ꯆꯠꯄꯅꯤ꯫ ꯗꯥꯎꯁꯤꯁꯨ ꯍꯥꯏꯐꯦꯠ ꯌꯥꯗꯦꯍꯦ ꯑꯁꯦꯡꯕ꯫ ꯊꯣꯡ ꯂꯣꯟ ꯂꯩꯔꯝꯃꯦ꯫ ꯑꯣ, ꯃꯥꯕꯨ ꯎꯗꯅ ꯇꯨꯝꯕ ꯇꯥꯔꯕ꯭ꯔꯣ ꯇꯧꯔꯤꯁꯤꯕꯣ? ꯃꯗꯨꯒꯤ ꯅꯨꯄꯤꯗꯨꯁꯨꯕ ꯑꯩ ꯋꯥꯔꯝꯒꯅꯤꯒ ꯑꯝꯇ ꯈꯪꯗꯖꯥꯠꯂ ꯈꯪꯗꯦ꯫ ꯉꯁꯤꯀꯣ ꯏ ꯀꯥꯔꯛꯇꯅ ꯊꯣꯡꯁꯦ ꯀꯧꯈꯥꯏꯅꯤꯀꯣ꯫ ꯀꯥꯗ ꯑꯃꯨꯛ ꯆꯪꯂꯛꯂꯒ ꯑꯩꯅ ꯂꯣꯟꯅ ꯀꯥꯞꯈꯤꯕ ꯐꯣꯇꯣꯗꯣ ꯐꯣꯟꯗ ꯑꯃꯨꯛ ꯌꯦꯡꯉꯦ꯫ ꯙꯠ, ꯏꯅꯨꯡ ꯍꯦꯛ ꯅꯨꯡꯁꯤꯔꯗꯅ꯫ ꯌꯦꯡꯉꯨꯅꯦ ꯃꯁꯦ, ꯃꯃꯥꯏꯁꯦ ꯍꯦꯛ ꯁꯤꯛꯇꯠꯄꯨ꯫ ꯋꯥꯈ꯭ꯔꯦꯗ, ꯋꯥꯈ꯭ꯔꯦꯗ, ꯄꯥꯝꯗꯕ, ꯌꯦꯡꯅꯤꯡꯗꯕ, ꯊꯑꯣꯏꯗꯕ, ꯅꯨꯡꯁꯤꯗꯕ ꯁꯥꯕꯁꯤꯁꯨ ꯑꯩꯅ ꯇꯧꯔꯤ ꯁꯨꯃꯥꯏꯅ ꯅꯨꯄꯥ ꯂꯣꯏꯅ ꯇꯧꯅꯔꯝꯒꯗ꯭ꯔꯥ? ꯖꯨꯂꯥꯏ ꯗꯦꯠ 14꯫ ꯉꯁꯤꯗꯤ ꯏꯀꯥꯏꯕꯒ ꯍꯔꯥꯎꯕꯒ ꯁꯥꯎꯅꯤꯡꯕꯒ ꯄꯨꯂꯞ ꯍꯦꯛ ꯄꯨꯜꯂꯔꯦ꯫ ꯑꯩꯈꯣꯏ ꯊꯣꯏꯕꯤꯁꯤꯅ ꯑꯁꯨꯛ ꯌꯥꯝ ꯃꯐꯝ ꯃꯇꯝ ꯅꯥꯏꯗ꯭ꯔꯤꯁꯦ ꯀꯔꯤꯒꯤꯅꯣ ꯈꯪꯗꯦ꯫ ꯕꯕꯥꯁꯨ ꯆꯥꯛ ꯆꯥꯕ ꯌꯥꯎꯔꯤꯅꯤ, ꯑꯗꯨꯒ ꯃꯥꯅ ꯏꯅꯝꯃ ꯀꯥꯏꯅ ꯇꯧꯔꯛꯏ꯫ ꯃꯅꯝꯃ ꯊꯥꯒꯠꯄꯒꯤ ꯍꯔꯥꯎꯗꯤ ꯍꯔꯥꯎꯋꯦꯕꯨ, ꯏꯗꯤ ꯏꯀꯥꯏꯍꯦ ꯉꯁꯤꯗꯤ꯫ ꯖꯨꯂꯥꯏ ꯗꯦꯠ 17꯫ ꯑꯩ ꯉꯁꯤꯗꯤ ꯏ ꯌꯥꯝ ꯀꯥꯏ, ꯏ ꯌꯥꯝ ꯀꯥꯏ ꯍꯥꯏꯁꯤꯅꯤ꯫ ꯃꯗꯨꯒꯤ ꯅꯨꯄꯥꯗꯣ ꯀꯔꯤ ꯃꯃꯤꯡ ꯀꯧꯕꯖꯥꯠꯅꯣ? ꯑꯩꯒꯤ ꯄꯥꯟꯊꯣꯏꯕꯤꯗ ꯃꯥꯅ ꯂꯛꯅꯗꯅꯒ ꯇꯧꯗꯅ꯫ ꯄꯥꯟꯊꯣꯏꯕꯤꯅꯗꯤ ꯈꯜꯂꯝꯒꯅꯤ, ꯀꯣꯂꯦꯖꯇ ꯃꯥꯕꯨ ꯑꯩꯅ ꯁꯦꯟꯅꯕꯤꯔꯝꯂꯣꯏꯅ꯫ ꯁꯣꯝꯗꯅ ꯃꯥ ꯁꯦꯟꯅꯅꯕ ꯍꯣꯠꯅꯕꯗ ꯀ꯭ꯂꯥꯁ ꯐꯥꯎ ꯌꯥꯎꯗ꯭ꯔꯦ꯫ ꯁꯤꯌꯥ, ꯑꯩꯒꯤ ꯄꯥꯟꯊꯣꯏꯕꯤꯗ ꯃꯤꯠꯌꯦꯡ ꯀꯥꯔꯟꯒ ꯆꯟꯗꯅ꯫ ꯖꯨꯂꯥꯏ ꯗꯦꯠ 22꯫ ꯄꯨꯟꯁꯤꯗ ꯉꯁꯤꯃꯨꯛ ꯅꯨꯡꯉꯥꯏꯇꯕ ꯅꯨꯃꯤꯠ ꯂꯩꯈꯤꯗ꯭ꯔꯤ꯫ ꯅꯣꯡꯃꯇ ꯏꯃꯤꯠ ꯄꯦꯟꯅ ꯐꯥꯎ ꯌꯦꯡꯖꯗ꯭ꯔꯤꯕ ꯑꯩꯒꯤ ꯄꯥꯟꯊꯣꯏꯕꯤꯗ ꯀꯔꯤꯁꯨ ꯂꯩꯇ꯭ꯔꯕ ꯅꯨꯄꯥ ꯃꯥꯅ ꯈꯨꯄꯥꯛꯅꯒ ꯊꯥꯗꯅ꯫ ꯈꯪꯒꯅꯤ ꯉꯁꯤꯗꯤ, ꯄꯥꯟꯊꯣꯏꯕꯤꯒꯤꯗꯃꯛ ꯑꯩ ꯂꯩꯔꯤ ꯍꯥꯏꯕ ꯎꯠꯀꯅꯤ꯫ ꯉꯁꯥꯏ ꯀꯣꯂꯦꯖꯇ ꯅꯨꯄꯥꯗꯣ ꯑꯩꯒꯤ ꯀꯤꯟ ꯈꯨꯇꯨꯝ ꯈꯔꯗꯤ ꯆꯥꯈ꯭ꯔꯕꯅꯤ꯫ ꯃꯥ ꯐꯅꯌꯥꯝ ꯅꯥꯔꯝꯒꯅꯤ꯫ ꯃꯌꯥꯝꯅ ꯈꯥꯝꯗꯣꯔꯛꯄꯒꯤ ꯐꯕꯅꯤ, ꯅꯠꯇ꯭ꯔꯗꯤ ꯃꯥ ꯐꯖꯅ ꯄꯣꯛꯀꯗꯕꯅꯤ꯫ ꯑꯩꯒꯤ ꯄꯥꯟꯊꯣꯏꯕꯤꯗ ꯃꯥꯅ ꯈꯨꯄꯥꯛꯅꯒ ꯊꯥꯗꯅ꯫ ꯃꯥ ꯃꯉꯥꯏꯔꯦꯅꯦ ꯐꯥꯎꯔꯤꯁꯦ꯫ ꯃꯇꯨꯡꯗ ꯇꯧꯔꯗꯤ ꯃꯥ ꯍꯥꯠꯀꯗꯕꯅꯤ꯫ ꯑꯩꯒꯤ ꯄꯥꯟꯊꯣꯏꯕꯤꯗꯤ ꯀꯅꯥꯃꯠꯇꯅ ꯍꯟꯅ ꯐꯥꯎ ꯌꯦꯡꯕ ꯌꯥꯔꯣꯏ꯫ ꯄꯥꯟꯊꯣꯏꯕꯤꯅ ꯗꯥꯏꯔꯤ ꯑꯗꯨ ꯄꯥꯕ ꯂꯣꯏꯔꯦ꯫ ꯌꯥꯏꯐꯕꯅ ꯑꯃꯨꯛ ꯍꯥꯏꯔꯛꯏ, ꯖꯨꯂꯥꯏ 23꯫ ꯉꯁꯤꯅ ꯑꯩꯒꯤ ꯊꯃꯣꯏꯅꯨꯡꯗ ꯃꯇꯝ ꯀꯨꯏꯅꯗꯒꯤ ꯐꯨꯝꯗꯨꯅ ꯊꯝꯂꯛꯂꯤꯕ ꯅꯨꯡꯁꯤꯕꯁꯦ ꯑꯩꯒꯤ ꯊꯋꯥꯏ ꯑꯣꯏꯔꯤꯕꯤ ꯅꯉꯣꯟꯗ ꯐꯣꯡꯗꯣꯛꯂꯒꯦꯅ ꯅꯃꯥꯡꯗ ꯂꯦꯞꯂꯔꯤꯕꯁꯤꯅꯤ꯫ ꯇꯅꯤꯛꯂꯕ ꯈꯣꯟꯖꯦꯜꯅ ꯍꯥꯏꯔꯛꯏ ꯌꯥꯏꯐꯕꯅ, ꯗꯗꯥꯒꯤ ꯄꯥꯟꯊꯣꯏꯕꯤ, ꯗꯗꯥꯅ ꯅꯪꯕꯨ ꯊꯃꯣꯏ ꯁꯦꯡꯅ ꯅꯨꯡꯁꯤꯌꯦ꯫ ꯗꯥꯏꯔꯤ ꯑꯗꯨ ꯃꯊꯥꯅꯨꯡꯗ ꯆꯦꯆꯦꯠ ꯀꯣꯟꯁꯤꯟꯗꯨꯅ ꯀꯞꯂꯤ ꯄꯥꯟꯊꯣꯏꯕꯤ ꯄꯤꯇꯅ ꯊꯜꯂꯕ ꯃꯤꯠ ꯑꯅꯤꯗꯨꯅ ꯌꯦꯡꯂꯛꯏ ꯅꯨꯡꯁꯤꯕ ꯃꯉꯣꯟꯗ꯫ "ꯗꯗꯥ" ꯍꯥꯏꯅ ꯌꯥꯏꯐꯕꯗ ꯑꯃꯨꯛ ꯆꯦꯠꯅ ꯀꯣꯟꯁꯤꯟꯖꯩ꯫ ꯅꯨꯡꯁꯤꯕꯤ ꯊꯋꯥꯏ ꯑꯣꯏꯕꯤ ꯃꯥꯅ ꯏꯊꯥꯅꯨꯡꯗ ꯂꯩꯔꯕꯗ ꯀꯔꯝꯅ ꯌꯦꯡꯗꯨꯅ ꯂꯩꯒꯅꯤ? ꯌꯥꯏꯐꯕꯁꯨ ꯃꯈꯨꯠ ꯑꯅꯤꯗꯨꯅ ꯄꯥꯟꯊꯣꯏꯕꯤꯕꯨ ꯄꯨꯟꯁꯤꯒꯤ ꯊꯥꯗꯣꯛꯂꯔꯣꯏ ꯍꯥꯏꯕꯒꯨꯝ ꯆꯦꯠꯅ ꯀꯣꯟꯁꯤꯟꯖꯩ꯫ "ꯍꯦ, ꯑꯄꯪꯕꯤꯁꯤꯗꯤ, ꯀꯞꯀꯅꯨꯁꯦ꯫" ꯄꯥꯟꯊꯣꯏꯕꯤꯅ ꯌꯥꯏꯐꯕꯒꯤ ꯃꯊꯕꯥꯛꯇ ꯈꯨꯇꯨꯝꯅ ꯍꯟꯖꯤꯟ ꯍꯟꯖꯤꯟ ꯁꯨꯏ꯫ "ꯗꯗꯥ, ꯅꯪ ꯌꯥꯝ ꯐꯠꯇꯦ, ꯌꯥꯝ ꯐꯠꯇꯦ ꯅꯪ꯫ ꯑꯁꯨꯛ ꯀꯨꯏꯕꯁꯦ ꯑꯩꯕꯨ ꯀꯔꯤꯒꯤ ꯑꯁꯨꯛ ꯌꯥꯝ ꯋꯥꯍꯜꯂꯤꯕꯅꯣ? ꯑꯩꯅ ꯀꯌꯥꯝ ꯋꯥꯅ ꯈꯥꯡꯂꯝꯒꯅꯤ, ꯂꯦꯜꯂꯝꯒꯅꯤ ꯍꯥꯏꯕ ꯗꯗꯥꯅ ꯀꯔꯤꯝꯇ ꯈꯟꯕꯤꯗꯕ꯭ꯔꯥ?" ꯌꯥꯏꯐꯕꯅ ꯃꯊꯕꯥꯛꯇ ꯅꯥꯏ ꯍꯥꯏꯕꯒꯨꯝ ꯃꯈꯨꯠꯇꯨꯅ ꯁꯨꯔꯨ ꯁꯨꯔꯨ ꯅꯩ꯫ "ꯅꯥꯏꯌꯦ, ꯇꯧꯔꯛꯀꯅꯣꯕ꯫ ꯍꯣꯏ, ꯆꯨꯝꯃꯦ, ꯗꯗꯥꯅ ꯅꯪꯕꯨ ꯅꯨꯡꯁꯤꯗꯕ, ꯈꯟꯗꯕ ꯁꯥꯁꯤꯟꯅꯈꯤ꯫ ꯑꯗꯨꯒꯤꯗꯃꯛ ꯗꯗꯥ ꯂꯥꯟꯖꯔꯦꯕ꯫ ꯉꯁꯤ ꯍꯥꯏꯕ ꯅꯨꯃꯤꯠꯁꯦ ꯑꯩꯒꯤ ꯏꯐꯝꯗꯗꯤ ꯃꯪꯒ ꯆꯞ ꯃꯥꯟꯅꯔꯦ꯫ ꯀꯌꯥꯗ ꯅꯨꯡꯉꯥꯏꯔꯤꯕ ꯃꯤꯀꯨꯞ ꯑꯁꯦ ꯂꯥꯛꯂꯔꯣꯏꯗ꯭ꯔꯥ ꯍꯥꯏꯅ ꯈꯜꯂꯨꯔꯕꯅꯦ꯫ ꯑꯗꯨꯕꯨ ꯑꯩꯒꯤ ꯑꯋꯥꯕꯁꯦ ꯏꯁ꯭ꯋꯔꯅꯗꯤ ꯎꯕꯤꯔꯝꯂꯤꯕꯣꯏꯔꯦꯀꯣ꯫" ꯌꯥꯏꯐꯕꯅ ꯑꯃꯨꯛ ꯍꯥꯏꯔꯛꯏ, "ꯁꯤꯗꯒꯤꯗꯤ ꯊꯣꯏꯕꯤꯅ ꯏꯅꯝꯃ ꯀꯧꯕꯗ ꯑꯩ ꯁꯥꯎꯔꯔꯣꯏ꯫ ꯑꯗꯨꯝ ꯍꯦꯛ ꯀꯧꯍꯜꯂꯅꯤ꯫" "ꯀꯧꯕꯤꯔꯛꯀꯅꯨ ꯑꯩꯉꯣꯟꯗꯒ ꯑꯝꯇ, ꯅꯨꯡꯁꯤꯗꯦ꯫ ꯂꯥꯏꯅꯥꯗꯤ ꯃꯥꯅ ꯍꯦꯟꯖꯤꯟ ꯂꯩꯔꯝꯃꯤꯅꯦ꯫" "ꯍꯦꯟꯖꯒꯦ, ꯍꯦꯟꯖꯒꯦ꯫ ꯅꯨꯡꯁꯤꯕꯗꯤ ꯑꯩꯅ ꯗꯃꯥꯗ ꯍꯦꯟꯖꯥꯠꯅꯤꯀꯣ꯫ ꯅꯪꯅ ꯅꯨꯡꯁꯤꯔꯤꯗꯨꯗꯤ ꯑꯩꯅ ꯅꯨꯡꯁꯤꯔꯤꯕꯁꯤꯒꯤ ꯁꯔꯨꯛ 100 ꯊꯣꯛꯄꯒꯤ ꯑꯃꯐꯥꯎ ꯌꯧꯔꯝꯃꯣꯏ꯫" "ꯏꯁ, ꯈꯪꯕꯤꯔꯦꯗ, ꯍꯩꯕꯤꯔꯦꯗ꯫ ꯍꯣ, ꯑꯩꯅ ꯌꯥꯝ ꯍꯦꯜꯂꯤꯅ꯫ ꯑꯗꯣ ꯑꯩ ꯌꯥꯝ ꯁꯥꯎꯔꯤ꯫" "ꯑꯦ, ꯅꯪꯗꯤ ꯀꯔꯤꯒꯤ ꯁꯥꯎꯔꯤꯕ?" "ꯃꯔꯝ ꯂꯩ꯫" "ꯑꯗꯣ ꯀꯔꯤ ꯃꯔꯝꯅꯣꯕ? ꯍꯥꯏꯔꯛꯑꯣꯕꯁꯦ, ꯗꯗꯥꯗ ꯍꯥꯏꯔꯛꯑꯣꯕ꯫" "ꯑꯩꯅ ꯋꯥꯗꯣ ꯌꯥꯟꯊꯠꯂꯣ ꯍꯥꯏꯔꯒ ꯅꯪꯅ ꯁꯨꯛꯌꯥꯟ ꯌꯥꯟꯊꯠꯇ꯭ꯔꯦ ꯅꯠꯇ꯭ꯔꯥ?" "ꯍꯥ? ꯋꯥ ꯌꯥꯟꯕ?" ꯄꯥꯟꯊꯣꯏꯕꯤ ꯁꯨꯛꯇꯣꯛꯂꯒ ꯅꯥꯀꯟꯗ ꯑꯣꯟꯊꯣꯛꯇꯨꯅ ꯂꯩꯈꯤ꯫ ꯌꯥꯏꯐꯕꯅ ꯇꯨꯃꯤꯟꯅ ꯄꯥꯟꯊꯣꯏꯕꯤꯒꯤ ꯈꯖꯥꯏꯗ ꯅꯨꯡꯁꯤꯅ ꯁꯤꯛꯂꯒ ꯄꯥꯟꯊꯣꯏꯕꯤꯒꯤ ꯅꯥꯀꯣꯡꯗ ꯇꯨꯃꯤꯟꯅ ꯍꯥꯏ, "ꯁꯥꯎꯕ ꯐꯔꯕꯣ?" ꯄꯥꯟꯊꯣꯏꯕꯤꯅ ꯌꯥꯏꯐꯕꯕꯨ ꯐꯨꯒꯦ ꯍꯥꯏꯗꯨꯅ ꯀꯣꯏꯇꯥꯟ ꯇꯥꯟꯅꯩ꯫ "ꯍꯦ, ꯀꯗꯔꯒꯤ ꯅꯨꯄꯥ!" ꯑꯁꯨꯝꯅ ꯃꯈꯣꯏ ꯑꯅꯤ ꯏꯝꯐꯥꯜꯗ ꯑꯃꯨꯛ ꯄꯨꯟꯅ ꯂꯥꯛꯃꯤꯟꯅꯔꯦ꯫ ꯊꯣꯏꯕꯤꯒꯤ ꯀꯥꯗ ꯄꯥꯟꯊꯣꯏꯕꯤꯅ ꯋꯥꯔꯤ ꯄꯨꯝꯕ ꯊꯣꯏꯕꯤꯒ ꯂꯩꯃꯒꯗ ꯂꯤꯔꯤ꯫ ꯊꯣꯏꯕꯤꯅ ꯍꯥꯏꯔꯛꯏ, "ꯁꯤꯌꯥ, ꯂꯥꯏꯅꯥꯗꯤ ꯗꯗꯥꯅ ꯑꯣꯏꯅ ꯐꯖꯅ ꯍꯦꯟꯖꯤꯟ ꯂꯩꯔꯝꯃꯦꯅꯦ꯫" ꯂꯩꯃꯅ ꯑꯃꯨꯛ, "ꯏꯁ, ꯑꯝꯇꯕꯨ ꯂꯛꯅꯔꯨꯒꯦꯅꯦ, ꯌꯥꯝ ꯅꯨꯡꯁꯤꯗꯕ ꯊꯑꯣꯏꯗꯕꯒ ꯁꯥꯁꯤꯟꯅꯔꯗꯅ꯫" ꯄꯥꯟꯊꯣꯏꯕꯤꯅ ꯏꯀꯥꯏꯅ, "ꯑꯗꯣ ꯍꯧꯖꯤꯛꯇꯤ ꯅꯨꯡꯁꯤꯅꯔꯦ, ꯂꯛꯅꯔꯨꯅꯣ, ꯃꯤ ꯏꯀꯥꯏꯈꯤꯅꯤꯕ꯫" "ꯍꯧꯖꯤꯛꯇꯒꯤ ꯍꯧꯅ ꯀꯟꯈꯠꯄꯤ ꯍꯧꯔꯦꯅꯦ꯫ ꯅꯨꯡꯉꯥꯏꯔꯦ, ꯅꯨꯡꯉꯥꯏꯔꯦ, ꯃꯁꯤ ꯃꯉꯥꯏ ꯀꯩꯅꯣ꯫" ꯄꯥꯟꯊꯣꯏꯕꯤꯅ, "ꯑꯩꯗꯤ ꯉꯁꯤꯁꯦ ꯄꯨꯔꯥ ꯃꯪꯒ ꯆꯞ ꯃꯥꯟꯅꯖꯥꯅꯤꯉꯣ꯫ ꯑꯗꯣ ꯏꯅꯝꯃ, ꯂꯨꯍꯣꯡꯕꯗꯤ?" ꯂꯩꯃꯅ ꯑꯃꯨꯛ, "ꯆꯣꯍꯦ, ꯍꯧꯖꯤꯛꯇꯤ ꯑꯉꯥꯡ ꯂꯣꯏ ꯑꯣꯏꯔꯤꯁꯤꯗꯤ꯫ ꯃꯤ ꯍꯌꯦꯡꯋꯥꯏ ꯃꯇꯤꯛ ꯂꯣꯏ ꯆꯥꯅꯔꯀꯥꯟꯗ ꯌꯥꯝ ꯆꯥꯎꯅ ꯍꯣꯡꯗꯣꯏꯅꯤ ꯀꯩꯅꯣ꯫" ꯄꯥꯟꯊꯣꯏꯕꯤꯅ ꯏꯀꯥꯏꯅ, "ꯑꯗꯣ꯫" "ꯑꯗꯣ ꯀꯩꯗꯧꯔꯒꯦ ꯏꯅꯝꯃ?" "ꯄꯟꯊꯨꯡꯗꯨꯅꯤ ꯑꯩꯅ ꯉꯥꯏꯔꯤꯕ꯫ ꯑꯗꯨꯕꯨ ꯃꯗꯨ ꯌꯧꯕ ꯉꯝꯒꯗꯧꯔꯤꯕ꯭ꯔꯥ?" "ꯑꯗꯨꯃꯥꯏ ꯍꯥꯏꯅꯨꯗ ꯏꯅꯝꯃ꯫ ꯑꯗꯨ ꯑꯗꯥ ꯈꯪꯗꯦ, ꯑꯩꯒꯤꯗꯤ ꯏꯅꯝꯃ ꯍꯥꯏꯁꯤꯅꯤ꯫ ꯗꯗꯥ ꯅꯣꯏ ꯑꯅꯤ ꯑꯁꯨꯛ ꯅꯨꯡꯁꯤꯅꯔꯁꯤꯗꯤ ꯀꯔꯤ ꯑꯃꯨꯛ ꯈꯟꯈꯤꯒꯦ ꯍꯥꯏꯅꯣ?" ꯂꯩꯃꯅ ꯑꯃꯨꯛ ꯍꯥꯏꯔꯛꯏ, "ꯅꯣꯏ ꯑꯅꯤꯗ ꯄꯨꯛꯆꯦꯜ ꯁꯦꯡꯅꯔꯒ ꯂꯣꯏꯔꯦ ꯀꯩꯅꯣ꯫" "ꯍꯣꯏ, ꯑꯗꯨꯕꯨꯗꯤ ꯆꯨꯝꯃꯦ꯫ ꯏꯁꯥꯗ ꯄꯥꯈꯠꯄ ꯑꯃꯗꯤ ꯑꯗꯨꯃꯛ ꯄꯣꯛꯏ꯫ ꯑꯣꯏꯅꯤ ꯑꯩꯗꯤ ꯃꯆꯟ ꯊꯣꯏꯕꯤꯒꯤ ꯃꯅꯝꯃ꯫" ꯑꯁꯨꯝꯅ ꯃꯇꯝ ꯈꯔ ꯍꯧꯈ꯭ꯔꯦ꯫ ꯅꯣꯡꯃ ꯀꯣꯂꯦꯖꯇ ꯒꯦꯠꯇ ꯌꯥꯏꯐꯕꯅ ꯄꯥꯟꯊꯣꯏꯕꯤꯒ ꯂꯩꯃꯒ ꯉꯥꯏꯗꯨꯅ ꯂꯩꯔꯤꯉꯩ ꯗꯣꯂꯤ ꯌꯥꯏꯐꯕꯒꯤ ꯃꯅꯥꯛꯇ ꯆꯪꯂꯛꯏ꯫ "ꯌꯥꯏꯐꯕ, ꯅꯨꯡꯉꯥꯏꯔꯤꯕ꯭ꯔꯥ? ꯀꯝꯗꯧꯔꯤ?" "ꯍꯣꯏ, ꯅꯨꯡꯉꯥꯏꯔꯤꯌꯦ꯫ ꯅꯪꯗꯤ ꯀꯝꯗꯧꯔꯤ?" "ꯑꯩꯁꯨ ꯅꯨꯡꯉꯥꯏꯔꯤ꯫ ꯑꯗꯣ ꯌꯥꯏꯐꯕ, ꯉꯁꯤꯗꯤ ꯑꯩ ꯅꯪꯉꯣꯟꯗ ꯋꯥꯔꯤ ꯈꯔ ꯂꯤꯖꯒꯦ꯫ ꯃꯨꯟꯅ ꯇꯥꯕꯤꯌꯨꯀꯣ꯫" "ꯍꯣꯏ, ꯀꯔꯤ ꯋꯥꯔꯤꯅꯣ?" "ꯑꯩꯒꯤꯅ ꯏꯅꯝꯃ ꯆꯤꯡꯂꯦꯝꯕꯤꯅ ꯅꯪꯕꯨ ꯊꯃꯣꯏ ꯁꯦꯡꯅ ꯅꯨꯡꯁꯤꯖꯈꯤ꯫ ꯅꯪꯇꯕꯨ ꯃꯥꯅ ꯂꯥꯏꯅꯤꯡ ꯑꯣꯏꯖꯈꯤ꯫ ꯅꯪ ꯅꯠꯇꯕ ꯀꯅꯥ ꯑꯃꯠꯇ ꯃꯥꯅ ꯍꯟꯅ ꯌꯦꯡꯈꯤꯗꯦ꯫ ꯑꯗꯨꯕꯨ ꯄꯨꯟꯁꯤ ꯍꯥꯏꯕꯁꯦ ꯇꯝꯕ ꯉꯝꯗꯦ꯫" ꯌꯥꯏꯐꯕꯅ ꯍꯥꯏꯔꯛꯏ, "ꯑꯩ ꯚꯥꯞ ꯑꯝꯇ ꯇꯥꯕ ꯉꯝꯗ꯭ꯔꯦ, ꯅꯪꯅ ꯍꯥꯏꯅꯤꯡꯂꯤꯕꯁꯦ ꯀꯔꯤꯅꯣ? ꯃꯌꯦꯛ ꯁꯦꯡꯅ ꯑꯃꯨꯛꯇ ꯍꯥꯏꯔꯛꯎ꯫" ꯗꯣꯂꯤꯅ ꯋꯥꯔꯤ ꯄꯨꯝꯕ ꯌꯥꯏꯐꯕꯒꯤ ꯃꯐꯝꯗ ꯂꯤꯔꯝꯃꯤ꯫ ꯃꯃꯥ ꯃꯄꯥꯅ ꯃꯉꯣꯟꯗ ꯀꯤꯍꯟꯈꯤ, ꯑꯀꯟꯕ ꯄ꯭ꯔꯦꯁꯔ ꯄꯤꯕꯤꯈꯤ꯫ ꯃꯍꯥꯛ ꯎꯄꯥꯏ ꯂꯩꯈꯤꯗꯕꯅꯤ꯫ ꯋꯥꯔꯤꯁꯤꯡ ꯑꯗꯨ ꯇꯥꯔꯒ ꯌꯥꯏꯐꯕꯒꯤ ꯊꯃꯣꯏꯗ ꯅꯤꯡꯉꯝꯗꯕ, ꯄꯦꯟꯗꯕꯅ ꯊꯜꯂꯔꯦ꯫ "ꯄꯨꯝꯅꯃꯛ ꯑꯩꯒꯤ ꯏꯕꯨꯡꯅ ꯂꯥꯟꯕꯅꯤ ꯌꯥꯏꯐꯕ꯫ ꯑꯩꯒꯤ ꯏꯕꯨꯡ ꯌꯥꯝꯅ ꯐꯠꯇꯦ꯫ ꯏꯕꯨꯡ ꯑꯣꯏꯔꯕꯁꯨ ꯑꯩ ꯀꯟꯈꯠꯂꯣꯏ꯫ ꯆꯦꯜꯂꯕ ꯃꯇꯨꯡꯗ ꯐꯥꯎ ꯅꯪꯒꯤ ꯅꯅꯥꯛꯇ ꯆꯠꯅꯕ ꯍꯥꯏꯗꯨꯅ ꯑꯩꯅ ꯀꯌꯥꯔꯛ ꯍꯥꯏꯈꯤ꯫ ꯃꯥꯁꯨ ꯅꯪꯒꯤ ꯅꯅꯥꯛꯇ ꯌꯥꯝ ꯆꯠꯅꯤꯡꯈꯤ, ꯑꯗꯨꯕꯨ ꯂꯥꯏꯕꯛꯇ ꯇꯝꯂꯝꯗ꯭ꯔ ꯃꯥꯜꯂꯦ꯫" ꯃꯤꯠꯇꯒꯤ ꯇꯥꯔꯛꯂꯤꯕ ꯄꯤ ꯑꯗꯨꯕꯨ ꯂꯣꯟꯅ ꯇꯩꯊꯣꯛꯆꯩ ꯌꯥꯏꯐꯕ꯫ "ꯑꯩꯅ ꯃꯥꯕꯨ ꯀꯌꯥꯗ ꯂꯥꯟꯅ ꯈꯜꯂꯨꯔꯤꯕ꯫ ꯃꯥꯕꯨ ꯊꯃꯣꯏ ꯄꯥꯟꯗꯕꯤ ꯑꯃꯒꯨꯝ ꯑꯩꯅ ꯈꯟꯈꯤ꯫ ꯑꯩꯅ ꯊꯤꯅ ꯊꯤꯅ ꯆꯩꯕꯤꯈꯤ꯫ ꯑꯗꯨꯒ ꯏꯈꯨꯠ ꯑꯁꯤꯅ ꯃꯔꯥꯜ ꯂꯩꯇ꯭ꯔꯕ ꯃꯉꯣꯟꯗ ꯈꯨꯠ ꯊꯥꯈꯤ꯫ ꯑꯩꯃꯨꯛ ꯐꯠꯇꯕ ꯃꯤꯁꯦ ꯂꯩꯔꯝꯂꯣꯏꯀꯣ꯫" "ꯑꯗꯨꯝꯅ ꯍꯥꯏꯒꯅꯨ ꯌꯥꯏꯐꯕ꯫ ꯄꯨꯝꯅꯃꯛ ꯑꯩꯒꯤ ꯏꯕꯨꯡꯅ ꯂꯥꯟꯕꯅꯤ꯫ ꯅꯈꯣꯏ ꯑꯅꯤ ꯑꯃꯠꯇ ꯂꯥꯟꯗꯦ꯫ ꯑꯩꯒꯤ ꯏꯕꯨꯡꯒꯤ ꯃꯍꯨꯠ ꯁꯤꯜꯂꯒ ꯑꯩꯅ ꯂꯥꯜꯂꯦ ꯍꯥꯏꯖꯔꯤ꯫" "ꯗꯣꯂꯤ, ꯑꯗꯨꯝꯅ ꯍꯥꯏꯒꯅꯨ, ꯐꯠꯇꯦ꯫ ꯍꯧꯖꯤꯛꯇꯤ ꯀꯔꯤ ꯎꯄꯥꯏ ꯂꯩ? ꯄꯨꯝꯅꯃꯛ ꯍꯧꯈ꯭ꯔꯦ, ꯂꯣꯏꯈ꯭ꯔꯦ꯫ ꯃꯥꯁꯨ ꯌꯨꯝ ꯑꯃꯒꯤ ꯃꯧ ꯍꯥꯏꯕꯗꯣ ꯑꯣꯏꯔꯦ꯫ ꯃꯥꯗ ꯅꯨꯡꯉꯥꯏ ꯌꯥꯏꯐꯅ ꯑꯋꯥ ꯑꯅꯥ ꯌꯥꯎꯗꯅ ꯂꯩꯕ ꯑꯣꯏꯁꯅꯨ꯫ ꯍꯧꯖꯤꯛꯇꯤ ꯑꯩ ꯀꯔꯤꯁꯨ ꯈꯟꯗ꯭ꯔꯦꯗ꯫" ꯋꯥꯔꯤ ꯁꯥꯟꯅꯔꯤꯉꯩ ꯅꯥꯀꯟꯗꯒꯤ ꯄꯥꯟꯊꯣꯏꯕꯤꯅ ꯌꯥꯏꯐꯕꯗ ꯀꯧꯔꯛꯏ, "ꯗꯗꯥ!" "ꯑꯣ, ꯅꯪ ꯊꯣꯛꯂꯛꯑꯕ꯭ꯔꯥ? ꯂꯥꯛꯑꯣ, ꯆꯪꯉꯛꯑꯣ꯫ ꯑꯩꯒꯤ ꯍꯥꯌꯔ ꯁꯦꯀꯦꯟꯗꯔꯤꯗ ꯂꯨꯅ ꯇꯤꯟꯅꯔꯛꯄ ꯏꯃꯥꯟꯅꯕꯤꯅꯤ꯫" ꯗꯣꯂꯤꯅ ꯍꯥꯏꯔꯛꯏ꯫ "ꯑꯣ, ꯑꯩ ꯗꯣꯂꯤ, ꯈꯪꯅꯁꯦ꯫" "ꯌꯥꯏꯌꯦ꯫ ꯑꯩ ꯄꯥꯟꯊꯣꯏꯕꯤ꯫ ꯑꯗꯣ ꯗꯗꯥꯅ ꯅꯨꯡꯁꯤꯅ ꯄꯥꯟꯊꯣꯏ ꯍꯥꯏꯅꯁꯨ ꯀꯧꯕꯤꯌꯦ꯫" "ꯍꯧꯔꯛꯑꯦ ꯃꯥꯒꯤ ꯍꯧꯅꯕꯤꯁꯦ, ꯃꯁꯤ, ꯃꯁꯤ꯫" ꯗꯣꯂꯤꯅ, "ꯑꯗꯣ ꯌꯥꯏꯐꯕ, ꯄꯥꯟꯊꯣꯏꯕꯤꯁꯦ ꯅꯪꯒꯤ ꯀꯅꯥꯅꯣ? ꯑꯝꯇ ꯍꯥꯏꯔꯛꯎꯗꯅ꯫" ꯌꯥꯏꯐꯕꯅ ꯅꯣꯛꯂꯒ, "ꯑꯩꯈꯣꯏ ꯕꯕꯥꯒꯤ ꯃꯃꯧ ꯅꯨꯄꯤꯅꯦ ꯍꯥꯏꯇꯥꯔꯦ꯫" ꯗꯣꯂꯤ ꯅꯣꯛꯏ꯫ "ꯑꯣ, ꯑꯣ, ꯑꯩ ꯒ꯭ꯌꯥꯟ ꯇꯥꯔꯦ꯫ ꯑꯗꯣ ꯄꯥꯟꯊꯣꯏꯕꯤ, ꯌꯥꯏꯐꯕꯁꯦ ꯌꯥꯝ ꯒ꯭ꯌꯥꯟ ꯇꯥꯕꯅꯦ, ꯌꯥꯝꯅꯁꯨ ꯐꯕꯅꯦ꯫ ꯅꯈꯣꯏ ꯑꯅꯤ ꯐꯖꯅ ꯂꯣꯏꯅꯧꯀꯣ꯫ ꯑꯩꯗꯤ ꯂꯨꯍꯣꯡꯕ ꯌꯥꯎꯗꯧꯒꯤ ꯉꯥꯏ ꯂꯩꯔꯕꯅꯦ꯫" "ꯍꯣꯏ, ꯑꯗꯣ ꯃꯁꯤ ꯅꯨꯄꯥꯁꯦ ꯑꯃꯨꯛ ꯑꯃꯨꯛ ꯃꯃꯤꯠ ꯂꯩꯀꯥꯏ ꯌꯥꯝ ꯀꯣꯏ꯫ ꯁꯤꯗꯅꯦ ꯑꯩꯅ ꯑꯃꯨꯛ ꯑꯃꯨꯛ ꯕꯤꯠ ꯂꯩꯔꯛꯇ꯭ꯔꯤꯁꯦ꯫" ꯗꯣꯂꯤꯅ ꯅꯣꯛꯂꯒ, "ꯐꯖꯅ ꯁꯦꯟꯅꯖꯧꯀꯣ꯫ ꯑꯗꯣ ꯅꯈꯣꯏ ꯑꯅꯤ ꯂꯩꯍꯧꯀꯣ, ꯑꯩ ꯈꯔ ꯍꯥꯜꯂꯝꯃꯒꯦꯀꯣ꯫" "ꯍꯣꯏ, ꯂꯩꯍꯧꯔꯒꯦ꯫" "ꯂꯩꯍꯧꯔꯒꯦꯀꯣ, ꯗꯣꯂꯤ꯫" ꯄꯥꯟꯊꯣꯏꯕꯤꯒ ꯗꯣꯂꯤꯒ ꯃꯈꯨꯠ ꯍꯥꯏꯅꯩ꯫ ꯌꯥꯏꯐꯕꯅ ꯄꯥꯟꯊꯣꯏꯕꯤꯗ ꯌꯥꯝ ꯁꯥꯎꯅ ꯌꯦꯡꯉꯤ꯫ "ꯆꯣꯍꯦ, ꯀꯔꯤ ꯈꯨꯌꯦꯡꯅꯣ? ꯕꯣꯔꯥ ꯎꯆꯤ ꯌꯥꯝ ꯃꯥꯜꯂꯦ, ꯑꯗꯨꯃꯥꯏꯅ ꯌꯦꯡꯉꯛꯀꯅꯨ꯫" "ꯉꯥꯏꯈꯣ, ꯑꯩ ꯀꯥꯏꯗ ꯃꯤꯠ ꯂꯩꯀꯥꯏ ꯀꯣꯏ? ꯑꯝꯇ ꯌꯥꯝ ꯊꯨꯅ ꯍꯥꯏꯔꯛꯑꯣ꯫ ꯀꯣꯏꯔꯤꯗꯨꯗꯤ ꯑꯩ ꯌꯥꯎꯅ ꯌꯥꯎꯅ ꯅꯨꯄꯤ ꯑꯇꯣꯞꯄꯗꯒ ꯌꯦꯡꯉꯤ ꯅꯠꯇ꯭ꯔꯥ? ꯑꯣ, ꯈꯪꯅꯤꯗꯅ, ꯍꯣꯔꯦꯟ ꯌꯨꯝ ꯌꯧꯔꯒ꯫ ꯏꯁ, ꯀꯔꯤ ꯇꯧꯗꯣꯏꯕ? ꯐꯥꯔꯒ ꯊꯝꯗꯣꯏꯕ꯫ ꯌꯥꯝ ꯈꯠꯀꯅꯨꯀꯣ꯫ ꯂꯥꯛꯑꯣ ꯆꯠꯂꯁꯦ, ꯂꯩꯃꯁꯨ ꯊꯣꯛꯂꯛꯑꯝꯃꯅꯤ꯫" "ꯍꯣꯏ꯫" ꯃꯇꯝ ꯈꯔ ꯍꯧꯈ꯭ꯔꯦ꯫ ꯄꯥꯟꯊꯣꯏꯕꯤ ꯑꯃꯁꯨꯡ ꯌꯥꯏꯐꯕꯒꯤ ꯅꯨꯡꯁꯤ ꯃꯔꯤꯗꯤ ꯅꯣꯡꯃ ꯅꯣꯡꯃꯒꯤ ꯆꯦꯠꯄ ꯍꯦꯜꯂꯛꯏ꯫ ꯅꯣꯡꯃ ꯊꯣꯏꯕꯤ ꯆꯥꯛꯈꯨꯝꯗ ꯑꯌꯨꯛꯀꯤ ꯆꯥꯛ ꯊꯣꯡꯂꯤ꯫ ꯌꯥꯏꯐꯕ ꯆꯥꯛꯈꯨꯝꯗ ꯆꯪꯂꯛꯏ꯫ "ꯑꯩꯅ ꯉꯁꯥꯏꯗꯒꯤ ꯀꯣꯏꯊꯤ ꯊꯤꯔꯨꯔꯤ, ꯑꯗꯨꯒ ꯃꯥꯗꯤ ꯁꯤꯗ ꯂꯩꯔꯝꯃꯦ꯫ ꯑꯩ ꯅꯨꯄꯤꯁꯦ ꯀꯌꯥꯗ ꯊꯕꯛ ꯐꯔꯤꯕꯅꯣ ꯌꯦꯡꯉꯨꯅꯦꯁꯦ꯫ ꯃꯃꯥꯡꯗꯒꯤ ꯌꯦꯡꯉꯦ ꯐꯖꯩ, ꯇꯨꯡꯗꯒꯤ ꯌꯦꯡꯉꯦ ꯐꯖꯩ, ꯈꯪꯗ꯭ꯔꯦꯗ, ꯄꯪꯐꯗ ꯐꯖꯔꯦ ꯑꯗꯨꯅꯤ꯫" ꯌꯥꯏꯐꯕ ꯈꯣꯡꯊꯥꯡ ꯇꯞꯅ ꯇꯞꯅ ꯊꯥꯡꯖꯤꯜꯂꯛꯇꯨꯅ ꯊꯣꯏꯕꯤꯕꯨ ꯇꯥꯞ ꯀꯣꯟꯁꯤꯜꯂꯤ꯫ ꯊꯣꯏꯕꯤꯅ ꯃꯁꯥꯗꯨ ꯊꯥꯗꯣꯛꯑꯣ ꯍꯥꯏꯕꯒꯨꯝ ꯃꯨꯛꯏ꯫ ꯌꯥꯏꯐꯕꯅ ꯍꯥꯏꯔꯛꯏ, "ꯑꯩꯅ ꯉꯁꯥꯏꯗꯒꯤ ꯀꯣꯏꯊꯤ ꯊꯤꯔꯤ, ꯑꯗꯨꯒ ꯅꯪꯗꯤ ꯁꯤꯗ ꯂꯩꯔꯝꯃꯦꯅꯦ꯫" ꯊꯣꯏꯕꯤꯅ ꯈꯜꯂꯤ, "ꯈꯪꯅꯤꯗꯅ, ꯅꯋꯣꯡꯗꯨꯝ ꯌꯦꯡꯊꯣꯛꯀꯦ꯫ ꯏꯁ, ꯀꯌꯥꯗ ꯔꯣꯃꯥꯟꯇꯤꯛ ꯑꯣꯏꯖꯔꯤꯅꯣ ꯌꯦꯡꯉꯨꯅꯦ, ꯆꯣꯞꯅꯤꯗꯤ ꯈꯪꯗ꯭ꯔꯤꯌꯦ꯫ ꯑꯗꯣ ꯀꯔꯤ ꯌꯦꯟꯁꯥꯡ ꯊꯣꯡꯗꯣꯏꯅꯣ ꯅꯨꯡꯁꯤꯕꯤ?" ꯊꯣꯏꯕꯤꯗꯤ ꯅꯣꯛꯅꯤꯡꯕꯅꯗꯤ ꯂꯣꯏꯔꯦ, ꯑꯗꯨꯕꯨ ꯅꯣꯛꯄ ꯈꯥꯡꯉꯤ꯫ "ꯅꯪꯁꯦ ꯑꯁꯨꯛ ꯌꯥꯝ ꯅꯨꯡꯁꯤꯔꯤꯁꯦ ꯀꯔꯤꯒꯤꯅꯣ? ꯏꯅꯥꯛꯇꯗ ꯂꯩꯍꯟꯅꯤꯡꯉꯦ꯫" ꯅꯥꯀꯟꯗꯒꯤ ꯄꯥꯟꯊꯣꯏꯕꯤꯅ ꯍꯥꯏꯔꯛꯏ, "ꯗꯗꯥ, ꯅꯪꯅ ꯇꯧꯔꯤꯗꯨꯕꯨ ꯀꯩꯅꯣ?" ꯌꯥꯏꯐꯕꯅ ꯑꯣꯟꯊꯣꯔꯛꯄꯗ ꯄꯥꯟꯊꯣꯏꯕꯤ ꯂꯩꯔꯝꯕꯗꯨ ꯎꯕꯗ ꯈꯪꯄ꯭ꯔꯦꯛ ꯈꯪꯉꯤ꯫ ꯊꯣꯏꯕꯤꯅ ꯍꯥꯏꯔꯛꯏ, "ꯇꯨꯠ, ꯅꯨꯡꯁꯤꯕꯤ, ꯀꯔꯤ ꯏꯟꯁꯥꯡ ꯊꯣꯡꯗꯣꯏꯅꯣ ꯀꯥꯏꯅ꯫" ꯌꯥꯏꯐꯕꯗꯤ ꯏꯀꯥꯏꯕꯅ ꯂꯣꯏꯔꯦ꯫ "ꯑꯩꯁꯨ ꯈꯪꯉꯤꯗ, ꯃꯆꯟ ꯊꯣꯏꯕꯤꯅꯦꯕ꯫ ꯁꯨꯝ ꯗꯗꯥꯅ ꯂꯛꯅꯕꯅꯤꯗ ꯅꯨꯡꯁꯤꯗꯅ꯫ ꯋꯥꯊꯤ ꯉꯥꯡ ꯂꯩꯔꯅꯨ, ꯑꯩ ꯆꯥꯛ ꯂꯥꯝꯃꯦ, ꯄ꯭ꯔꯞ ꯄ꯭ꯔꯞ ꯂꯣꯏꯁꯤꯜꯂꯣ ꯑꯝꯇ꯫ ꯅꯣꯏꯁꯤꯗꯤꯀꯣ, ꯒ꯭ꯌꯥꯟ ꯇꯥꯃꯟꯗꯦꯍꯦ꯫" ꯌꯥꯏꯐꯕ ꯆꯥꯛꯈꯨꯝꯗꯒꯤ ꯏꯀꯥꯏ ꯏꯀꯥꯏꯅ ꯊꯣꯛꯈꯤ꯫ ꯌꯥꯏꯐꯕꯅ ꯊꯣꯛꯈ꯭ꯔꯕ ꯃꯇꯨꯡꯗ ꯄꯥꯟꯊꯣꯏꯕꯤꯒ ꯊꯣꯏꯕꯤꯒ ꯄꯨꯟꯅ ꯅꯣꯛꯃꯤꯟꯅꯩ꯫ ꯊꯣꯏꯕꯤꯅ ꯍꯥꯏꯔꯛꯏ, "ꯌꯥꯗ꯭ꯔꯦ, ꯌꯥꯗ꯭ꯔꯦ, ꯉꯥꯎꯕ ꯃꯤ ꯌꯥꯎꯔꯦ ꯏꯃꯨꯡꯁꯤꯗ꯫ ꯃꯁꯤ ꯅꯨꯄꯥꯁꯦ ꯃꯁꯛꯁꯤꯒ ꯏꯈꯠ ꯍꯦꯛ ꯈꯠꯂꯗꯅ꯫" ꯊꯣꯏꯕꯤꯅ ꯅꯣꯛꯂꯒ, "ꯏꯅꯝꯃ, ꯑꯩꯗꯤ ꯅꯤꯡꯁꯤꯡꯉꯒ ꯄꯪꯅꯣꯛꯇ ꯅꯣꯛꯅꯤꯡ ꯂꯩꯔꯦꯕꯣ꯫" ꯄꯥꯟꯊꯣꯏꯕꯤꯅ ꯏꯀꯥꯏꯅ, "ꯌꯥꯔꯦꯕ ꯅꯪꯁꯨ ꯃꯆꯟ ꯊꯣꯏꯕꯤ꯫" ꯅꯨꯃꯤꯗꯥꯡꯒꯤ ꯃꯇꯝꯅꯤ꯫ ꯊꯣꯏꯕꯤꯒꯤ ꯀꯥꯗ ꯊꯣꯏꯕꯤ, ꯄꯥꯟꯊꯣꯏꯕꯤ, ꯂꯩꯃ ꯃꯈꯣꯏ ꯑꯍꯨꯝ ꯇꯤꯚꯤ ꯌꯦꯡꯂꯤ꯫ ꯌꯥꯏꯐꯕꯅ ꯊꯣꯡꯖꯤꯟ ꯄꯥꯟꯗ ꯂꯦꯞꯇꯨꯅ ꯍꯥꯏꯔꯛꯏ, "ꯑꯝꯇ ꯆꯪꯖꯔꯛꯀꯦ, ꯑꯩꯁꯨ ꯌꯦꯡꯕ ꯌꯥꯎꯒꯦꯕ꯫" ꯊꯣꯏꯕꯤꯅ ꯍꯥꯏꯔꯛꯏ, "ꯌꯥꯔꯦ, ꯑꯃꯨꯛ ꯏꯀꯥꯏ ꯁꯥꯟꯅꯗ꯭ꯔꯁꯨ ꯀꯣꯛ ꯆꯪꯉꯛꯑꯣ꯫" ꯌꯥꯏꯐꯕꯅ ꯆꯪꯂꯛꯂꯒ ꯄꯥꯟꯊꯣꯏꯕꯤꯒꯤ ꯃꯅꯥꯛꯇ ꯐꯝꯊꯩ꯫ ꯄꯥꯟꯊꯣꯏꯕꯤꯅ ꯃꯨꯔꯨꯝ ꯃꯨꯔꯨꯝ ꯁꯣꯜꯂꯤ꯫ "ꯏꯀꯥꯏꯗ꯭ꯔꯥ ꯈꯪꯗꯦ, ꯑꯩ ꯅꯥꯛꯇꯒ ꯐꯝꯖꯤꯜꯂꯛꯏꯃꯤ꯫" ꯊꯣꯏꯕꯤꯒ ꯂꯩꯃꯒꯁꯨ ꯏꯪꯒꯤꯠ ꯇꯧꯅꯔꯒ ꯅꯣꯛꯏ꯫ ꯌꯥꯏꯐꯕꯅ ꯍꯥꯏꯔꯛꯏ, "ꯇꯤꯚꯤ ꯌꯦꯡꯁꯦ, ꯌꯥꯝ ꯅꯣꯛꯅꯒꯨꯝꯁꯦ꯫" ꯉꯥꯏꯍꯥꯛ ꯂꯩꯔꯒ ꯌꯥꯏꯐꯕꯒꯤ ꯃꯈꯨꯠ ꯑꯗꯨꯅ ꯄꯥꯟꯊꯣꯏꯕꯤꯒꯤ ꯃꯁꯝꯗ ꯇꯨꯃꯤꯟꯅ ꯄꯥꯏꯔꯒ ꯆꯤꯡꯒꯦ ꯇꯧꯕꯗ ꯁꯣꯏꯗꯅ ꯊꯣꯏꯕꯤꯗ ꯆꯤꯡꯉꯤ꯫ "ꯑꯌꯣ, ꯀꯩꯅꯣ ꯍꯧꯖꯤꯛꯀꯤꯗꯣ? ꯀꯅꯥꯅꯣ?" ꯊꯣꯏꯕꯤꯅ ꯈꯪꯄ꯭ꯔꯦꯛ ꯈꯪꯗꯨꯅ ꯍꯥꯏꯔꯛꯏ꯫ ꯌꯥꯏꯐꯕꯅ ꯈꯜꯂꯤ, "ꯑꯁ, ꯆꯣꯞꯄꯦꯗꯅ꯫" ꯊꯣꯏꯕꯤꯅ ꯃꯕꯨꯡꯗ ꯆꯤꯡꯗꯤ ꯆꯤꯡꯅꯩ꯫ ꯉꯥꯏꯍꯥꯛ ꯑꯃꯨꯛ ꯂꯩꯔꯒ ꯌꯥꯏꯐꯕꯅ ꯑꯃꯨꯛꯀꯁꯨ ꯊꯣꯏꯕꯤꯒꯤ ꯃꯁꯝ ꯄꯥꯏꯗꯨꯅ ꯆꯤꯡꯉꯤ꯫ ꯊꯣꯏꯕꯤ ꯁꯥꯎꯔꯛꯏ, "ꯗꯗꯥ, ꯅꯈꯨꯠ ꯅꯁꯥꯗꯣ ꯃꯤ ꯃꯁꯝꯗ ꯇꯥꯞ ꯇꯥꯞ꯫ ꯅꯨꯄꯤ ꯃꯔꯛꯇ ꯐꯧꯌꯥꯟ ꯍꯦꯛ ꯌꯥꯟꯖꯅꯤꯡꯕ ꯑꯣꯏꯅ ꯇꯧꯔꯗꯅ꯫ ꯌꯥꯔꯦ, ꯅꯪ ꯀꯥꯗ ꯌꯦꯡꯉꯨꯔꯣꯆꯣ꯫" "ꯑꯦ ꯑꯦ, ꯑꯩꯒꯤ ꯈꯨꯠꯅ ꯀꯩꯗꯧꯔꯕ? ꯀꯥꯡꯅ ꯆꯤꯛꯄ ꯑꯣꯏꯔꯝꯒꯅꯤ꯫ ꯍꯩꯃꯥ, ꯃꯆꯟ ꯊꯣꯏꯕꯤꯒꯤ ꯀꯥꯁꯤꯗꯤ ꯀꯥꯡꯒꯤ ꯀꯥꯡ ꯉꯥꯛꯇ꯫" ꯌꯥꯏꯐꯕꯒꯤ ꯃꯈꯨꯠ ꯑꯗꯨꯅ ꯀꯥꯡ ꯍꯨꯝꯖꯤꯟꯅꯩ꯫ "ꯑꯣ, ꯐꯔꯦ ꯐꯔꯦ, ꯑꯗꯨꯗꯤ ꯍꯧꯖꯤꯛ ꯀꯥꯡ ꯍꯥꯠꯀꯦꯀꯣ ꯑꯩ꯫" ꯊꯣꯏꯕꯤꯅ ꯇꯤꯚꯤꯒꯤ ꯔꯤꯃꯣꯠ ꯑꯗꯨꯅ ꯃꯕꯨꯡꯗ ꯊꯥꯏ꯫ ꯂꯩꯃꯅ ꯍꯥꯏꯔꯛꯏ, "ꯍꯩꯃꯥ, ꯁꯤꯗꯤ ꯀꯥꯡ ꯑꯆꯧꯕꯅꯤꯅ꯫" ꯌꯥꯏꯐꯕ ꯀꯥꯗꯒꯤ ꯅꯣꯛ ꯅꯣꯛꯇꯨꯅ ꯊꯣꯛꯈꯤ꯫ ꯑꯁꯨꯝꯅ ꯉꯥꯏꯍꯥꯛ ꯂꯩꯔꯒ ꯃꯌꯥꯝ ꯇꯨꯝꯅꯔꯦ꯫ ꯃꯊꯪꯒꯤ ꯅꯨꯃꯤꯠꯇ ꯑꯌꯨꯛꯀꯤ ꯄꯨꯡ 9:30ꯃꯨꯛ ꯇꯥꯒꯗꯧꯔꯦ꯫ ꯌꯥꯏꯐꯕ ꯊꯕꯛ ꯑꯃ ꯆꯠꯀꯦ ꯍꯥꯏꯗꯨꯅ ꯃꯥꯒꯤ ꯀꯥꯗ ꯐꯤꯔꯣꯜ ꯂꯣꯏꯁꯤꯜꯂꯤ꯫ ꯄꯥꯟꯊꯣꯏꯕꯤ ꯆꯪꯂꯛꯏ꯫ "ꯀꯥꯏꯗ ꯆꯠꯇꯣꯏꯅꯣ ꯗꯗꯥ?" "ꯊꯕꯛ ꯑꯝꯇ ꯆꯠꯂꯨꯒꯦ ꯇꯧꯕꯅꯦ꯫" "ꯑꯣ, ꯑꯗꯣ ꯆꯥꯛꯁꯦ ꯆꯥꯔꯒ ꯆꯠꯂꯣꯗꯅ꯫" "ꯌꯥꯔꯅꯤ, ꯑꯩ ꯊꯦꯡꯉꯦ꯫ ꯍꯣꯔꯦꯟ ꯍꯣꯇꯦꯜꯗꯔ ꯀꯩꯅꯣ ꯆꯥꯔꯒꯦ꯫" "ꯉꯟꯅ ꯍꯜꯂꯛꯎꯀꯣ ꯗꯗꯥ꯫" "ꯐꯅꯤ ꯐꯅꯤ, ꯗꯗꯥ ꯆꯠꯂꯨꯈꯤꯒꯦꯀꯣ꯫" "ꯎꯝ꯫" ꯌꯥꯏꯐꯕ ꯒꯥꯔꯤ ꯊꯧꯗꯨꯅ ꯌꯨꯝꯗꯒꯤ ꯊꯣꯛꯈ꯭ꯔꯦ꯫ ꯄꯥꯟꯊꯣꯏꯕꯤ ꯆꯥꯛꯈꯨꯝꯗ ꯑꯃꯨꯛ ꯆꯪꯗꯨꯅ ꯊꯕꯛ ꯏꯟꯈꯥꯡ ꯂꯣꯏꯁꯤꯜꯂꯤ꯫ ꯊꯣꯏꯕꯤ ꯆꯪꯂꯛꯏ꯫ "ꯏꯅꯝꯃ, ꯗꯗꯥꯗꯤ?" "ꯊꯕꯛ ꯑꯃ ꯆꯠꯅꯤꯅ ꯆꯠꯈ꯭ꯔꯤꯌꯦ꯫ ꯀꯩꯗꯧꯔꯒꯦ?" "ꯑꯣ, ꯌꯥꯔꯦ ꯌꯥꯔꯦ, ꯀꯩꯅꯣꯝ ꯍꯥꯏꯒꯦ ꯇꯧꯕꯅꯤꯗ꯫" ꯇꯥꯟꯖꯥ ꯑꯗꯨꯗ ꯀꯣꯜ ꯑꯃ ꯂꯥꯛꯏ ꯊꯣꯏꯕꯤꯗ꯫ "ꯍꯜꯂꯣ, ꯀꯅꯥ?" ꯀꯣꯜ ꯇꯧꯔꯛꯂꯤꯕ ꯅꯨꯄꯥ ꯑꯗꯨꯅ ꯍꯥꯏꯔꯛꯏ, "ꯃꯁꯤ ꯌꯥꯏꯐꯕꯒꯤ ꯏꯃꯨꯡ ꯑꯣꯏꯕꯤꯔꯕ꯭ꯔꯥ?" "ꯎꯝ, ꯃꯥꯅꯦ꯫" "ꯑꯣ, ꯌꯥꯏꯐꯕꯗꯣ ꯑꯦꯛꯁꯤꯗꯦꯟ ꯇꯧꯗꯅ ꯐꯤꯕꯝ ꯌꯥꯝ ꯂꯨꯕꯗꯒꯤ ꯍꯧꯖꯤꯛ ꯁꯤꯖꯗ ꯄꯨꯈꯠꯈ꯭ꯔꯦ꯫ ꯌꯥꯝ ꯊꯨꯅ ꯑꯃꯨꯛꯇ ꯂꯥꯛꯅꯕ ꯇꯧꯕꯤꯌꯨ꯫" ꯊꯣꯏꯕꯤ ꯄꯥꯏꯔꯝꯕ ꯐꯣꯟ ꯂꯩꯃꯥꯏꯗ ꯇꯥꯈꯤ꯫ ꯄꯥꯟꯊꯣꯏꯕꯤꯅ, "ꯊꯣꯏꯕꯤ, ꯀꯩꯗꯧꯔꯒꯦ?" ꯊꯣꯏꯕꯤꯅ ꯀꯞꯅ ꯀꯞꯅ, "ꯏꯅꯝꯃ, ꯗꯗꯥꯗꯣ ꯑꯦꯛꯁꯤꯗꯦꯟ ꯇꯧꯔꯦ ꯍꯥꯏꯌꯦ꯫ ꯍꯧꯖꯤꯛ ꯁꯤꯖꯗ ꯐꯤꯕꯝ ꯂꯨꯅ ꯂꯩꯔꯤ ꯍꯥꯏꯌꯦ꯫" ꯄꯥꯟꯊꯣꯏꯕꯤꯗꯤ ꯋꯥꯍꯩ ꯑꯗꯨ ꯇꯥꯕꯗ ꯋꯥ ꯉꯥꯡꯗꯅ ꯇꯨꯃꯤꯟꯅ ꯆꯞ ꯌꯨꯡꯗꯨꯅ ꯂꯩꯈ꯭ꯔꯦ꯫ ꯊꯣꯏꯕꯤꯅ ꯀꯞꯅ ꯀꯞꯅ, "ꯏꯅꯝꯃ, ꯑꯃꯨꯛꯇ ꯒ꯭ꯌꯥꯟ ꯇꯥꯔꯣ, ꯂꯥꯛꯑꯣ, ꯍꯣꯁꯄꯤꯇꯥꯜꯗ ꯆꯠꯂꯁꯦ꯫" ꯗꯗꯥ ꯑꯦꯛꯁꯤꯗꯦꯟ, ꯃꯗꯨ ꯌꯥꯔꯣꯏ꯫ ꯑꯩꯒꯤ ꯗꯗꯥꯗ ꯀꯔꯤꯝꯇ ꯇꯧꯕ ꯌꯥꯔꯣꯏ꯫" ꯊꯣꯏꯕꯤꯅ ꯃꯄꯥꯗ ꯑꯃꯨꯛ ꯐꯣꯟ ꯇꯧꯏ꯫ ꯊꯣꯏꯕꯤꯁꯨ ꯇꯧꯐꯝ ꯈꯪꯗ꯭ꯔꯦ꯫ ꯄꯥꯟꯊꯣꯏꯕꯤ ꯀꯞꯄ ꯍꯧꯔꯛꯂꯦ꯫ "ꯊꯣꯏꯕꯤ, ꯗꯗꯥ ꯀꯔꯤꯁꯨ ꯇꯧꯔꯝꯃꯣꯏꯀꯣ? ꯍꯥꯏꯌꯣ, ꯀꯔꯤꯁꯨ ꯇꯧꯔꯣꯏꯀꯣ?" ꯊꯣꯏꯕꯤꯅ ꯀꯞꯇꯨꯅ, "ꯍꯣꯏ ꯏꯅꯝꯃ, ꯗꯗꯥ ꯀꯩꯁꯨ ꯇꯧꯔꯣꯏꯌꯦ꯫ ꯂꯥꯛꯑꯣ, ꯆꯠꯂꯁꯦ ꯍꯣꯁꯄꯤꯇꯥꯜꯗ꯫" ꯑꯁꯨꯝꯅ ꯏꯃꯨꯡꯒꯤ ꯃꯤꯑꯣꯏ ꯄꯨꯝꯕ ꯍꯣꯁꯄꯤꯇꯥꯜꯗ ꯄꯨꯂꯞ ꯂꯥꯛꯏ꯫ ꯄꯥꯟꯊꯣꯏꯕꯤꯒ ꯊꯣꯏꯕꯤꯒꯗꯤ ꯀꯞꯄ ꯂꯦꯞꯇꯦ꯫ "ꯗꯗꯥ, ꯅꯪ ꯀꯔꯤꯁꯨ ꯇꯧꯕ ꯌꯥꯔꯣꯏꯌꯦ꯫ ꯑꯩꯕꯨ ꯊꯥꯗꯣꯛꯇꯨꯅ ꯆꯠꯈꯤꯕ ꯌꯥꯔꯣꯏꯌꯦ꯫" ꯄꯥꯟꯊꯣꯏꯕꯤꯅ ꯀꯞ ꯀꯞꯇꯨꯅ ꯍꯥꯏ꯫ ꯙꯅꯟꯖꯣꯏꯅ ꯍꯥꯏꯔꯛꯏ, "ꯏꯕꯦꯝꯃ, ꯅꯣꯏꯕꯨ ꯇꯣꯛꯂꯣꯅꯦ ꯑꯃꯨꯛꯇ꯫ ꯗꯣꯛꯇꯔ ꯃꯌꯥꯝꯅ ꯑꯁꯨꯛ ꯋꯥꯅ ꯍꯣꯠꯅꯕꯤꯔꯤꯕꯁꯤꯗꯤ ꯀꯔꯤꯁꯨ ꯇꯧꯔꯣꯏꯌꯦ꯫" ꯊꯣꯏꯕꯤꯅ ꯑꯃꯨꯛ, "ꯗꯗꯥ, ꯅꯪ ꯀꯔꯤꯁꯨ ꯇꯧꯒꯅꯣ꯫ ꯕꯕꯥ, ꯗꯗꯥ ꯀꯔꯤꯁꯨ ꯇꯧꯔꯣꯏꯀꯣ?" "ꯏꯆꯥ ꯊꯣꯏꯕꯤ, ꯑꯃꯨꯛꯇ ꯇꯞꯊꯧ, ꯀꯩꯗꯧꯕꯒꯦ ꯅꯈꯣꯏꯕꯣ? ꯅꯪ ꯗꯗꯥꯗꯣ ꯀꯔꯤꯁꯨ ꯇꯧꯔꯣꯏꯌꯦ, ꯀꯔꯤꯝꯇ ꯈꯟꯒꯅꯨ꯫" ꯉꯥꯏꯍꯥꯛ ꯂꯩꯔꯒ ꯗꯣꯛꯇꯔ ꯊꯣꯛꯂꯛꯏ꯫ ꯙꯅꯟꯖꯣꯏꯅ, "ꯗꯣꯛꯇꯔ꯫" ꯗꯣꯛꯇꯔ ꯑꯗꯨꯅ ꯍꯥꯏꯔꯛꯏ, "ꯐꯅ ꯀꯟꯅꯗꯤ ꯍꯣꯠꯅꯖꯕꯅꯤ, ꯑꯗꯨꯕꯨ ꯎꯄꯥꯏ ꯂꯩꯇꯦ꯫ ꯁꯣꯔꯤ꯫" ꯏꯀꯥꯟ ꯀꯥꯟꯅꯗꯅ ꯊꯋꯥꯏ ꯌꯥꯎꯗ꯭ꯔꯕ ꯍꯛꯆꯥꯡ ꯑꯗꯨ ꯄꯨꯊꯣꯔꯛꯏ꯫ ꯊꯣꯏꯕꯤꯅ ꯆꯦꯟꯁꯤꯟꯗꯨꯅ ꯃꯕꯨꯡꯕꯨ ꯀꯣꯟꯁꯤꯟꯖꯩ꯫ "ꯑꯩ ꯗꯗꯥꯅꯦ, ꯅꯈꯣꯏ ꯀꯅꯥꯃꯠꯇ ꯑꯩ ꯗꯗꯥ ꯄꯨꯕ ꯌꯥꯔꯣꯏꯌꯦ꯫ ꯗꯗꯥ, ꯃꯤꯠ ꯑꯃꯨꯛꯇ ꯄꯥꯡꯉꯣ꯫ ꯃꯆꯟ ꯊꯣꯏꯕꯤ ꯍꯥꯏꯅ ꯑꯃꯨꯛꯇ ꯀꯧꯔꯛꯑꯣ ꯗꯗꯥ꯫ ꯑꯩꯒꯤꯗꯤ ꯏꯃꯥꯁꯨ ꯂꯩꯇꯦ꯫ ꯗꯗꯥꯗꯤ ꯑꯩꯒꯤ ꯏꯃꯥꯁꯨꯅꯤ ꯍꯥꯏꯕꯗꯥꯏ?" ꯄꯥꯟꯊꯣꯏꯕꯤ ꯇꯨꯃꯤꯟꯅ ꯆꯞ ꯌꯨꯡꯅ ꯂꯦꯞꯇꯨꯅ ꯌꯥꯏꯐꯕꯒꯤ ꯊꯋꯥꯏ ꯌꯥꯎꯗ꯭ꯔꯕ ꯍꯛꯆꯥꯡ ꯑꯗꯨꯗ ꯌꯦꯡꯂꯤ꯫ ꯇꯞꯅ ꯌꯥꯏꯐꯕꯒꯤ ꯃꯅꯥꯛꯇ ꯆꯪꯁꯤꯜꯂꯛꯏ꯫ ꯈꯪꯂꯥꯎ ꯂꯥꯎꯏ ꯄꯥꯟꯊꯣꯏꯕꯤꯅ, "ꯗꯗꯥ, ꯑꯩꯅ ꯗꯗꯥꯒꯤ ꯅꯨꯡꯁꯤꯕꯤ ꯈ꯭ꯌꯥꯟ ꯏꯗꯨꯅꯇ ꯂꯥꯛꯄꯅꯦ꯫ ꯗꯗꯥꯅ ꯐꯅ ꯀꯨꯏꯅ ꯍꯥꯞꯄꯤꯈꯤꯗꯦ, ꯑꯗꯨꯒ ꯅꯨꯡꯁꯤꯕꯤ ꯈ꯭ꯌꯥꯟ ꯍꯥꯞꯄꯤꯔꯕ ꯃꯇꯝ ꯑꯁꯤꯗꯅ ꯗꯗꯥꯅ ꯑꯩꯕꯨ ꯊꯥꯗꯣꯛꯇꯨꯅ ꯆꯠꯂꯕ꯭ꯔꯥ?" ꯄꯥꯟꯊꯣꯏꯕꯤꯅ ꯌꯥꯏꯐꯕꯒꯤ ꯃꯁꯥ ꯑꯗꯨ ꯄꯥꯏꯗꯨꯅ ꯅꯣꯝꯃꯤ꯫ "ꯗꯗꯥ, ꯍꯧꯒꯠꯂꯣ, ꯅꯣꯡꯖꯥꯕꯤ ꯌꯦꯡꯃꯤꯟꯅꯁꯦ ꯑꯩꯒ, ꯗꯗꯥ꯫" ꯄꯥꯟꯊꯣꯏꯕꯤꯗꯤ ꯑꯗꯨꯃꯛ ꯋꯥꯟꯊꯈ꯭ꯔꯦ꯫ ꯊꯣꯏꯕꯤꯅ ꯑꯃꯨꯛ ꯍꯥꯏꯔꯛꯏ, "ꯑꯩ ꯀꯅꯥꯗ ꯗꯗꯥ ꯀꯧꯗꯣꯏꯅꯣ? ꯃꯆꯟ ꯊꯣꯏꯕꯤ ꯊꯥꯗꯣꯛꯇꯨꯅ ꯆꯠꯂꯒꯦ ꯈꯜꯂꯕ꯭ꯔꯥ ꯗꯗꯥ? ꯗꯗꯥ ꯌꯥꯎꯗꯅ ꯑꯩ ꯏꯊꯟꯇ ꯂꯩꯕ ꯉꯝꯂꯣꯏꯌꯦ꯫" ꯄꯥꯟꯊꯣꯏꯕꯤ ꯇꯨꯝꯂꯝꯕꯗꯒꯤ ꯍꯧꯒꯠꯇꯨꯅ ꯈꯪꯂꯥꯎ ꯂꯥꯎꯔꯛꯏ, "ꯗꯗꯥ!" ꯑꯣ, ꯑꯩ ꯑꯣꯟꯊꯣꯛꯄ ꯃꯪ ꯑꯃ ꯃꯪꯂꯨꯔꯦꯗꯅ꯫" ꯊꯣꯏꯕꯤ ꯇꯨꯝꯂꯝꯕꯗꯒꯤ ꯍꯧꯒꯠꯂꯛꯏ꯫ "ꯏꯅꯝꯃ, ꯀꯩꯗꯧꯔꯒꯦ?" "ꯍꯥ? ꯑꯩꯗꯤ ꯑꯣꯟꯊꯣꯛꯄ ꯃꯪ ꯑꯃ ꯃꯪꯂꯨꯔꯦꯗꯅ꯫" ꯊꯣꯏꯕꯤꯅ ꯑꯃꯨꯛ, "ꯑꯣ, ꯑꯩꯗꯤ ꯄꯥꯈꯠꯂꯨꯔꯦ꯫ ꯇꯨꯝꯃꯨ ꯏꯅꯝꯃ꯫" "ꯍꯣꯏ꯫" ꯑꯁꯨꯝꯅ ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠꯇ ꯄꯥꯟꯊꯣꯏꯕꯤ ꯌꯥꯏꯐꯕꯒꯤ ꯀꯥꯗ ꯆꯪꯂꯛꯏ꯫ ꯌꯥꯏꯐꯕ ꯐꯤꯔꯣꯜ ꯂꯣꯏꯁꯤꯟꯗꯨꯅ ꯂꯩꯔꯝꯃꯤ꯫ ꯄꯥꯟꯊꯣꯏꯕꯤꯅ ꯍꯥꯏꯔꯛꯏ, "ꯗꯗꯥ, ꯀꯥꯏꯗ ꯆꯠꯇꯣꯏꯅꯣ?" "ꯕꯖꯥꯔ ꯐꯥꯎꯗ ꯆꯠꯂꯨꯒꯦ ꯇꯧꯕꯅꯤ꯫ ꯀꯩꯗꯧꯔꯒꯦ?" "ꯉꯁꯤꯗꯤ ꯀꯩꯝꯇ ꯆꯠꯊꯣꯛꯄ ꯌꯥꯔꯣꯏ꯫" "ꯀꯩꯗꯧꯔꯒꯦ ꯄꯥꯟꯊꯣꯏ?" "ꯑꯩ ꯉꯔꯥꯡ ꯃꯪ ꯌꯥꯝ ꯅꯨꯡꯉꯥꯏꯇꯦ ꯗꯗꯥ, ꯆꯠꯈꯤꯕ ꯌꯥꯔꯣꯏ꯫" ꯄꯥꯟꯊꯣꯏ ꯀꯞꯂꯛꯏ꯫ "ꯑꯉꯥꯎꯕꯤꯁꯤꯗꯤ꯫ ꯍꯣꯏꯁꯦ, ꯗꯗꯥ ꯀꯔꯤꯝꯇ ꯍꯦꯛ ꯆꯠꯂꯣꯏ꯫" "ꯗꯗꯥ, ꯑꯩ ꯌꯥꯝ ꯄꯥꯈꯠꯂꯦ꯫ ꯉꯁꯤꯗꯤ ꯀꯣꯂꯦꯖꯇꯨ ꯀꯥꯔꯒꯨꯝꯁꯦ꯫ ꯑꯩ ꯗꯗꯥ ꯁꯪꯉꯒ ꯂꯩꯗꯣꯏꯅꯦ꯫" ꯌꯥꯏꯐꯕꯅ ꯅꯣꯛꯂꯒ, "ꯃꯁꯤꯗꯤꯕ, ꯗꯗꯥꯁꯦ ꯅꯪꯒꯤ ꯐꯤꯖꯤꯗ ꯍꯦꯛ ꯀꯤꯔꯒ ꯊꯝꯕꯤꯔꯣ꯫ ꯁꯣꯔ ꯐꯨꯜꯂꯁꯨ ꯐꯨꯟꯅ ꯅꯪꯒꯤ ꯅꯅꯥꯛꯇ ꯑꯗꯨꯝ ꯂꯩꯖꯔꯒꯦ꯫" ꯄꯥꯟꯊꯣꯏꯕꯤꯅ ꯑꯃꯨꯛ, "ꯄꯨꯛ ꯐꯠꯇꯕ꯫" ꯌꯥꯏꯐꯕꯅ ꯍꯥꯏꯔꯛꯏ, "ꯆꯠꯂꯣ ꯆꯣ, ꯑꯉꯥꯡꯈꯩ ꯎꯈ꯭ꯔꯗꯤ ꯚꯥꯞ ꯂꯥꯟꯅ ꯑꯃꯨꯛ ꯈꯟꯈꯤꯅꯤ꯫" "ꯍꯣꯏ, ꯑꯗꯣ ꯗ꯭ꯔꯦꯁꯇꯣ ꯍꯣꯡꯗꯣꯛꯑꯣꯀꯣ, ꯀꯥꯗꯒꯤ ꯃꯄꯥꯟ ꯊꯣꯛꯄ ꯌꯥꯔꯣꯏꯀꯣ, ꯇꯤꯚꯤ ꯌꯦꯡꯉꯒ ꯂꯩꯔꯝꯒꯗꯕ꯫" ꯄꯥꯟꯊꯣꯏꯕꯤ ꯋꯥ ꯉꯥꯡ ꯉꯥꯡꯗꯨꯅ ꯀꯥꯗꯒꯤ ꯃꯄꯥꯟ ꯊꯣꯛꯈꯤ꯫ ꯌꯥꯏꯐꯕꯅ ꯈꯜꯂꯤ, "ꯍꯦ ꯅꯨꯡꯁꯤꯕ, ꯑꯣꯟꯊꯣꯛꯅꯁꯨ ꯀꯜꯂꯤꯗꯀꯣ ꯅꯪꯒꯤ ꯃꯌꯥꯏꯁꯦ꯫ ꯏꯁ꯭ꯋꯔ ꯅꯪꯕꯨꯁꯨ ꯑꯩꯅ ꯍꯟꯅ ꯍꯟꯅ ꯊꯥꯒꯠꯆꯔꯤ꯫ ꯑꯁꯨꯛ ꯅꯨꯡꯁꯤꯈ꯭ꯔꯕꯤ ꯃꯍꯥꯛꯄꯨ ꯑꯩꯒꯤꯗꯃꯛ ꯇꯥꯏꯕꯪ ꯐꯥꯎꯍꯟꯕꯤꯕꯒꯤ꯫ ꯀꯌꯥꯗ ꯅꯨꯡꯁꯤꯔꯤꯕ꯫ ꯑꯣ, ꯃꯁꯤ ꯑꯣꯏꯔꯦꯀꯣ ꯅꯨꯡꯁꯤꯕꯒꯤ ꯃꯇꯤꯛ ꯃꯌꯥꯏ꯫" ꯂꯩꯃꯁꯨ ꯀꯣꯂꯦꯖ ꯆꯠꯈ꯭ꯔꯦ, ꯊꯣꯏꯕꯤꯁꯨ ꯁ꯭ꯀꯨꯜ ꯆꯠꯈ꯭ꯔꯦ꯫ ꯄꯥꯟꯊꯣꯏꯕꯤ ꯐꯃꯨꯡꯗ ꯍꯤꯞꯇꯨꯅ ꯂꯩꯔꯤ꯫ ꯌꯥꯏꯐꯕꯅ ꯍꯥꯏꯔꯛꯏ, "ꯑꯝꯇ ꯆꯪꯖꯔꯛꯀꯦ, ꯌꯥꯒꯗ꯭ꯔꯣ?" ꯄꯥꯟꯊꯣꯏꯕꯤꯅ, "ꯀꯣꯛ ꯆꯪꯉꯛꯑꯣ꯫" ꯌꯥꯏꯐꯕ ꯆꯪꯂꯛꯂꯒ ꯄꯥꯟꯊꯣꯏꯕꯤꯒꯤ ꯃꯅꯥꯛꯇ ꯐꯝꯊꯩ꯫ "ꯀꯔꯤ ꯈꯜꯂꯝꯃꯤꯅꯣ? ꯏꯆꯥꯒꯤ ꯃꯃꯤꯡ ꯀꯔꯤ ꯊꯣꯟꯁꯤꯒꯦꯅ ꯈꯜꯂꯝꯃꯤꯔꯣ?" "ꯇꯨꯠ, ꯌꯥꯝ ꯈꯠꯀꯅꯨ꯫ ꯑꯗꯨꯕꯨꯔꯣ?" "ꯀꯩꯗꯧꯔꯕ?" "ꯗꯗꯥ, ꯉꯛꯇ꯭ꯔ ꯄꯨꯟꯁꯤꯁꯦ? ꯍꯧꯖꯤꯛꯐꯥꯎ ꯊꯥꯖꯗ꯭ꯔꯤ꯫ ꯗꯗꯥꯅ ꯑꯩꯕꯨ ꯑꯁꯨꯝꯅ ꯅꯨꯡꯁꯤꯕꯤꯔꯛꯀꯅꯤ ꯍꯥꯏꯕ ꯊꯥꯖꯔꯨꯗꯦ, ꯈꯟꯁꯨ ꯈꯜꯂꯨꯗꯦ꯫ ꯑꯗꯨꯕꯨ ꯉꯁꯤꯗꯤ ꯗꯗꯥꯅ ꯑꯩꯒꯤꯗꯃꯛ ꯂꯦꯞꯄꯤꯔꯤ, ꯑꯩꯒꯤ ꯋꯥ ꯇꯥꯕꯤꯔꯤ꯫ ꯃꯁꯤꯗꯒꯤ ꯍꯦꯟꯅ ꯅꯨꯡꯉꯥꯏꯕ ꯑꯃ ꯑꯃꯨꯛ ꯂꯩꯔꯔꯣꯏ꯫" ꯅꯪꯕꯨ ꯑꯍꯥꯟꯕ ꯎꯈꯤꯕ ꯃꯤꯀꯨꯞꯇꯒꯤ ꯊꯃꯣꯏꯁꯤꯗ ꯅꯪꯒꯤ ꯁꯛꯇꯝꯅ ꯂꯥꯡꯒꯣꯏꯖꯟꯈ꯭ꯔꯕꯅꯦ꯫ ꯅꯪꯒꯤ ꯅꯨꯡꯁꯤ ꯂꯥꯡꯗ ꯊꯨꯈ꯭ꯔꯕꯅꯦ꯫ ꯅꯥꯟꯊꯣꯛꯄ ꯉꯝꯃꯔꯣꯏ꯫ ꯗꯗꯥ, ꯅꯪꯕꯨ ꯌꯥꯝ ꯅꯨꯡꯁꯤꯌꯦ, ꯗꯗꯥꯒꯤ ꯄꯥꯟꯊꯣꯏ꯫ ꯍꯌꯦꯡꯋꯥꯏ ꯑꯩꯕꯨ ꯂꯨꯅ ꯇꯧꯕꯤꯒꯗ꯭ꯔꯥ? ꯍꯥꯏꯌꯨ, ꯍꯥꯏꯌꯨ꯫ ꯅꯪ ꯂꯨꯅ ꯇꯧꯗꯅ ꯀꯅꯥ ꯇꯧꯗꯣꯏꯅꯣ? ꯄꯥꯟꯊꯣꯏꯕꯤꯅ ꯍꯔꯥꯎꯖꯅ, "ꯑꯗꯣ ꯗꯗꯥ, ꯑꯩ ꯇꯨꯝꯅꯤꯡꯉꯦ꯫ ꯑꯩ ꯁꯨꯝꯕꯤꯌꯣ, ꯋꯥꯔꯤ ꯑꯃ ꯂꯤꯔꯒ꯫" "ꯂꯤꯒꯦ, ꯇꯥꯔꯣꯀꯣ꯫" "ꯍꯣꯏ, ꯑꯩ ꯇꯥꯗꯣꯏꯅꯤ ꯗꯗꯥ꯫" ꯈꯨꯡꯒꯪ ꯑꯃꯗ ꯏꯆꯝ ꯆꯝꯖꯕꯤ ꯅꯨꯄꯤ ꯑꯃꯈꯛ ꯂꯩꯔꯝꯃꯤ꯫ ꯃꯉꯥꯎꯁꯨ ꯑꯣꯟꯊꯣꯛꯅ ꯊꯤꯈ꯭ꯔꯦ ꯃꯍꯥꯛꯇꯣ꯫ ꯑꯗꯨꯒ ꯅꯨꯄꯤꯗꯨꯒ ꯈꯨꯡꯒꯪꯗꯒꯤ ꯏꯝꯐꯥꯜꯗ ꯍꯣꯡꯒꯠꯂꯒ ꯂꯩꯕ ꯅꯨꯄꯥ ꯑꯃꯒ ꯊꯦꯡꯅꯔꯦ꯫ ꯅꯨꯄꯥꯗꯣ ꯅꯨꯄꯤꯗꯨꯗ ꯄꯨꯡꯉꯥꯎ ꯉꯥꯎꯈ꯭ꯔꯦ꯫ ꯅꯨꯄꯤꯗꯨꯕꯨ ꯃꯥꯅ ꯌꯥꯝ ꯅꯨꯡꯁꯤꯖꯕ꯫ ꯅꯨꯄꯤꯗꯨꯗꯗꯤ ꯁꯨꯡꯍꯥꯏ ꯍꯥꯏꯗꯕ꯫ ꯅꯨꯄꯤꯗꯨꯅꯁꯨ ꯅꯨꯄꯥꯗꯨꯕꯨ ꯌꯥꯝ ꯅꯨꯡꯁꯤꯖꯩ꯫ ꯄꯥꯟꯊꯣꯏꯕꯤꯅ ꯎꯏꯔꯨꯝ ꯎꯏꯔꯨꯝ ꯍꯥꯏꯔꯛꯏ, "ꯃꯈꯥꯗꯤ ꯑꯩ ꯇꯥꯔꯤꯌꯦ ꯗꯗꯥ꯫" ꯃꯇꯝ ꯈꯔ ꯅꯨꯄꯤꯗꯣ ꯅꯨꯄꯥꯗꯨꯒꯤ ꯌꯨꯝꯗ ꯂꯥꯏꯔꯤꯛ ꯇꯝꯕꯒꯤ ꯂꯩꯔꯦ꯫ ꯑꯗꯨꯒ ꯅꯨꯄꯥꯗꯨꯅꯅꯦ, ꯋꯥꯔꯤ ꯇꯥꯅ ꯇꯥꯅ ꯄꯥꯟꯊꯣꯏꯕꯤꯗꯤ ꯇꯨꯝꯊꯈ꯭ꯔꯦ꯫ ꯑꯣ, ꯇꯨꯝꯈ꯭ꯔꯦꯅꯦꯁꯦ꯫ ꯀꯌꯥꯗ ꯅꯤꯡꯉꯥꯏꯗꯅ ꯇꯨꯝꯂꯤꯕ꯫ ꯏꯪꯂꯝꯕ ꯇꯥꯔꯦ, ꯐꯩꯖꯨꯞꯁꯦ ꯁꯨꯞꯆꯤꯟꯕꯤꯔꯒꯦ꯫ ꯅꯨꯡꯉꯥꯏꯅ ꯇꯨꯝꯃꯣꯀꯣ, ꯗꯗꯥꯒꯤ ꯄꯥꯟꯊꯣꯏ꯫ ꯗꯗꯥꯅ ꯅꯪꯕꯨ ꯊꯃꯣꯏ ꯁꯦꯡꯅ ꯅꯨꯡꯁꯤꯌꯦ꯫ ꯅꯪꯅ ꯗꯗꯥꯒꯤꯗꯤ ꯄꯨꯝꯅꯃꯛꯅꯤ꯫ ꯑꯋꯥꯠꯄ ꯑꯃꯠꯇ ꯍꯦꯛ ꯂꯩꯇꯦꯀꯣ ꯅꯪꯒꯤ ꯃꯥꯏꯊꯣꯡꯁꯦ꯫ ꯀꯣꯏꯗꯥꯅꯕꯤ ꯃꯥꯏꯊꯣꯡ, ꯌꯦꯡꯂꯔꯣ ꯍꯥꯏꯕꯒꯨꯝ ꯂꯩꯇꯦꯡꯂꯤꯕ ꯂꯤꯔꯨꯡꯒꯨꯝꯕ ꯃꯤꯠꯁꯅꯥ ꯑꯅꯤ, ꯂꯝꯍꯦꯟꯕ ꯃꯥꯂꯪ ꯃꯥꯒꯤ ꯁꯥꯟꯅꯐꯝ ꯑꯣꯏꯔꯤꯕ ꯎꯆꯥꯟ ꯃꯅꯥꯒꯨꯝꯂꯕ ꯁꯝꯂꯥꯡ, ꯄꯤꯛꯇꯛꯄ ꯆꯤꯟꯕꯥꯜ, ꯑꯩꯕꯨ ꯇꯁꯦꯡꯅ ꯉꯥꯎꯍꯟꯒꯦ ꯈꯜꯂꯕ꯭ꯔꯥ? ꯌꯥꯏꯐꯕꯅ ꯄꯥꯟꯊꯣꯏꯕꯤꯒꯤ ꯂꯥꯏꯕꯛꯇ ꯅꯨꯡꯁꯤꯅ ꯆꯨꯞꯄꯤ꯫ ꯄꯨꯡꯗꯒꯤ ꯅꯨꯃꯤꯠ, ꯅꯨꯃꯤꯠꯇꯒꯤ ꯊꯥ, ꯊꯥꯗꯒꯤ ꯆꯍꯤ, ꯀꯣꯂꯦꯖ ꯀꯥꯕꯒꯤ ꯃꯇꯝ ꯂꯣꯏꯔꯦ꯫ ꯄꯥꯟꯊꯣꯏꯕꯤ ꯃꯣꯏꯔꯥꯡꯗ ꯆꯠꯀꯗꯕ ꯍꯌꯦꯡꯇ ꯉꯥꯏꯔꯦ꯫ ꯌꯥꯏꯐꯕꯒ ꯃꯈꯣꯏ ꯑꯅꯤ ꯋꯥꯔꯤ ꯁꯥꯟꯅꯔꯤ꯫ "ꯗꯗꯥ, ꯍꯌꯦꯡꯗꯤ ꯑꯩ ꯆꯠꯂꯅꯤ꯫ ꯗꯗꯥ, ꯅꯪ ꯑꯗꯨꯝ ꯂꯥꯛꯎꯀꯣ꯫" ꯌꯥꯏꯐꯕꯗꯤ ꯀꯞꯂꯤ꯫ "ꯗꯗꯥ, ꯀꯞꯄꯤꯔꯣ? ꯀꯞꯀꯅꯨ ꯗꯗꯥ꯫" ꯄꯥꯟꯊꯣꯏꯕꯤꯅ ꯌꯥꯏꯐꯕꯒꯤ ꯃꯤꯠꯀꯤ ꯄꯤ ꯑꯗꯨꯕꯨ ꯇꯩꯊꯣꯛꯄꯤ꯫ ꯌꯥꯏꯐꯕꯅ ꯄꯥꯟꯊꯣꯏꯕꯤꯕꯨ ꯆꯦꯠꯅ ꯀꯣꯟꯁꯤꯟꯖꯩ꯫ "ꯅꯨꯃꯤꯠ ꯈꯨꯗꯤꯡꯒꯤ ꯅꯨꯃꯤꯠ ꯊꯥ ꯌꯦꯡꯕꯒꯨꯝ ꯌꯦꯡꯖꯔꯤꯕ ꯅꯪꯅ ꯆꯠꯈ꯭ꯔꯕꯗ ꯗꯗꯥ ꯀꯔꯝꯅ ꯂꯩꯍꯧꯒꯅꯤ?" ꯄꯥꯟꯊꯣꯏꯕꯤꯅ ꯀꯞꯂꯤ ꯀꯞꯂꯤ, "ꯗꯗꯥ, ꯑꯩ ꯆꯠꯀꯅꯤꯌꯦ꯫ ꯃꯊꯪ ꯂꯥꯛꯄꯗꯗꯤ ꯑꯩ ꯌꯨꯝ ꯑꯁꯤꯒꯤ ꯃꯧ ꯑꯃ ꯑꯣꯏꯅ ꯂꯥꯛꯄ ꯐꯪꯍꯜꯂꯨꯀꯣ꯫ ꯃꯗꯨꯗꯅꯦ ꯑꯩꯅ ꯈꯟꯖꯔꯤꯕ꯫ ꯗꯗꯥ ꯇꯣꯏꯅ ꯂꯥꯛꯀꯅꯤꯌꯦ꯫ ꯐꯣꯟꯁꯨ ꯄꯨꯡ ꯈꯨꯗꯤꯡꯒꯤ ꯇꯧꯔꯛꯀꯅꯤ꯫" ꯆꯍꯤ ꯈꯔꯒꯤ ꯃꯇꯨꯡꯗ ꯄꯥꯟꯊꯣꯏꯕꯤ ꯑꯦꯌꯔꯄꯣꯔꯠꯇ ꯌꯥꯏꯐꯕ ꯂꯥꯛꯄ ꯉꯥꯏꯔꯤ꯫ "ꯐ꯭ꯂꯥꯏꯠꯇꯤ ꯇꯥꯈ꯭ꯔꯦ꯫ ꯃꯥꯅ ꯍꯧꯖꯤꯛꯐꯥꯎ ꯊꯣꯛꯂꯛꯇ꯭ꯔꯤꯁꯤꯅ ꯀꯔꯤꯒꯤ?" ꯀꯧꯔꯛꯏ ꯈꯣꯟꯖꯦꯜ ꯑꯃꯅ, "ꯗꯗꯥꯒꯤ ꯄꯥꯟꯊꯣꯏ!" ꯄꯥꯟꯊꯣꯏꯅ ꯍꯔꯥꯎꯅ, "ꯗꯗꯥ!" "ꯉꯥꯏꯕꯗ ꯋꯥꯔꯕꯣ?" "ꯋꯥꯗꯦꯗ, ꯑꯩꯒꯤ ꯗꯗꯥꯁꯦ ꯃꯦꯅꯦꯖꯔꯒ ꯑꯣꯏꯈꯤꯕꯗꯩ ꯁꯛ ꯀꯌꯥꯝ ꯐꯖꯊꯣꯛꯑꯝꯃꯦ꯫ ꯑꯩꯒꯤ ꯄꯥꯟꯊꯣꯏꯁꯨ ꯌꯥꯝ ꯌꯥꯝ ꯐꯖꯔꯝꯃꯦ꯫ ꯑꯗꯣ ꯆꯠꯂꯁꯦ ꯉꯁꯤꯗꯤ꯫" "ꯀꯗꯥꯏꯗ?" "ꯑꯩꯈꯣꯏꯗ꯫" "ꯀꯔꯤꯒꯤ?" "ꯊꯣꯏꯕꯤꯒꯤ ꯃꯅꯝꯃ ꯑꯣꯏꯅꯕ꯫"